Praise the Lord. ꯌꯦꯡꯕꯤꯔꯤꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ ꯃꯌꯥꯝ ꯄꯨꯝꯅꯃꯛꯄꯨ ꯊꯃꯣꯏꯗꯒꯤ ꯅꯨꯡꯁꯤꯕ ꯑꯃꯁꯨꯡ ꯏꯀꯥꯏ ꯈꯨꯝꯅꯕ ꯎꯠꯆꯔꯤ꯫ ꯃꯇꯝ ꯆꯨꯞꯄꯗ ꯀꯟꯕꯤꯕ ꯃꯄꯨꯒꯤ ꯏꯁꯣꯔꯒꯤ ꯊꯧꯖꯥꯜ ꯑꯗꯣꯝꯁꯤꯡꯒ ꯂꯣꯏꯅꯕꯤꯕ ꯑꯣꯏꯁꯅꯨ꯫ ꯊꯥꯒꯠꯆꯔꯤ ꯃꯌꯥꯝ꯫ ꯃꯌꯥꯝ, ꯑꯩꯅ ꯅꯍꯥꯟ ꯃꯅꯤꯄꯨꯔꯗꯒꯤ ꯏꯆꯟ ꯑꯃ, ꯃꯍꯥꯛ ꯑꯁꯤ ꯀꯦꯟꯁꯔ ꯅꯥꯗꯨꯅ ꯌꯥꯝꯅ ꯑꯋꯥꯕ ꯀꯟꯗꯤꯁꯟꯗ, ꯑꯗꯨꯒ ꯗꯥꯛꯇꯔꯅ ꯃꯅꯤꯄꯨꯔꯗ ꯉꯝꯃꯔꯣꯏ, ꯃꯄꯥꯟꯗ ꯌꯦꯡꯉꯨꯔꯣ ꯍꯥꯏꯕ, ꯌꯦꯡꯅꯤꯡꯉꯥꯏꯒꯤ ꯄꯩꯁꯥꯁꯨ ꯂꯩꯇꯕ ꯍꯥꯏꯔꯤꯕ ꯏꯆꯟꯗꯨꯅ ꯑꯩꯉꯣꯟꯗ ꯐꯣꯟ ꯇꯧꯕꯤꯔꯛꯄꯗꯒꯤ ꯑꯩꯅꯁꯨ ꯏꯆꯟꯗꯨꯒꯤꯗꯃꯛꯇ ꯀꯟꯕꯤꯕ ꯃꯄꯨ, ꯑꯩꯕꯨ ꯀꯟꯕꯤꯔꯛꯄ, ꯐꯠꯇꯕ ꯑꯩꯕꯨ ꯅꯨꯡꯁꯤꯕꯤꯕ, ꯑꯩꯕꯨ ꯍꯤꯡꯍꯟꯕꯤꯕ ꯃꯄꯨ ꯖꯤꯁꯨ ꯈ꯭ꯔꯤꯁꯇꯗ ꯑꯩꯅ ꯄ꯭ꯔꯦꯌꯔ ꯇꯧꯖꯈ꯭ꯔꯕ ꯃꯇꯨꯡꯗ, ꯑꯃꯁꯨꯡ ꯑꯩꯅ ꯃꯃꯥꯡꯒꯤ ꯋꯥꯄꯥꯎꯗ ꯑꯩꯈꯣꯏ ꯏꯆꯟ ꯑꯁꯤꯗ ꯃꯇꯦꯡ ꯄꯥꯡꯖꯅꯤꯡꯉꯤ, ꯑꯃꯁꯨꯡ ꯃꯌꯥꯝꯗꯒꯤ ꯊꯥꯖꯔꯕꯁꯤꯡꯅꯁꯨ ꯉꯝꯕꯤꯔꯒꯗꯤ ꯃꯇꯦꯡ ꯄꯥꯡꯕꯤꯔꯛꯎ ꯍꯥꯏꯗꯨꯅ ꯍꯥꯏꯖꯈꯤꯕ ꯃꯇꯝꯗ, ꯅꯨꯡꯁꯤꯖꯔꯕ ꯏꯆꯤꯜ ꯏꯅꯥꯎ, ꯏꯆꯦ ꯏꯆꯜ ꯀꯌꯥꯅꯁꯨ ꯉꯝꯖ ꯉꯝꯖꯕ ꯃꯇꯦꯡ ꯄꯥꯡꯕꯤꯔꯛꯏ꯫ ꯑꯃꯁꯨꯡ ꯏꯆꯟꯗꯨꯅ ꯅꯨꯃꯤꯠꯇꯨꯗ ꯃꯥꯒꯤ ꯑꯋꯥꯕꯗꯣ ꯍꯥꯏꯕꯤꯔꯛꯄ ꯃꯇꯝꯗ ꯌꯥꯝꯅ ꯊꯃꯣꯏꯗꯒꯤ ꯅꯨꯡꯁꯤꯕꯒ ꯂꯣꯏꯅꯅ ꯏꯁꯣꯔꯗ ꯍꯥꯏꯖꯈꯤꯕꯅꯤ꯫ ꯑꯗꯣ ꯉꯁꯤ ꯑꯁꯦ ꯃꯌꯥꯝ ꯍꯧꯖꯤꯛꯇ ꯑꯩ ꯏꯆꯟꯒ ꯋꯥꯔꯤ ꯁꯥꯟꯅꯖꯕꯅꯤ꯫ ꯑꯗꯣ ꯁꯥꯟꯅꯖꯕ ꯃꯇꯝꯗ ꯏꯆꯟꯗꯨꯅ ꯐꯣꯡꯗꯣꯛꯄꯤꯔꯛꯄ ꯃꯇꯝꯗ ꯃꯥꯒꯤ, ꯍꯥꯟꯅ ꯃꯥꯁꯦ ꯑꯍꯤꯡ ꯆꯨꯞꯄ ꯆꯍꯤ 1 ꯍꯦꯟꯅ ꯑꯍꯤꯡ ꯑꯃꯠꯇ ꯇꯨꯝꯕ ꯌꯥꯗꯦ꯫ ꯑꯌꯨꯛ ꯅꯨꯡꯊꯤꯟ ꯑꯍꯤꯡ ꯑꯃꯠꯇ ꯇꯨꯝꯗꯅ ꯂꯩꯔꯛꯄꯅꯤ꯫ ꯑꯗꯣ ꯃꯥꯁꯦ ꯇꯨꯝꯗꯕꯒꯤ ꯃꯔꯝꯅ ꯃꯥ ꯏꯁꯣꯔꯗ ꯌꯥꯝ ꯁꯥꯎꯏ ꯍꯥꯏ, "ꯑꯩꯕꯨ ꯑꯁꯨꯃꯥꯏꯅ ꯇꯧꯅꯕꯒꯤꯗꯃꯛꯇ ꯄꯣꯛꯄꯤꯔꯤꯔꯥ?" ꯍꯥꯏꯗꯨꯅꯀꯣ꯫ ꯑꯗꯨꯕꯨ ꯖꯤꯁꯨ ꯈ꯭ꯔꯤꯁꯇꯅ ꯇꯥꯕꯤꯕꯗꯒꯤꯗꯤ ꯏꯁꯣꯔꯒꯤ ꯊꯧꯔꯥꯡꯗꯒꯤ ꯑꯩꯈꯣꯏꯒꯤ ꯏꯆꯦꯁꯤꯡ, ꯏꯃꯥꯁꯤꯡꯕꯨ ꯁꯤꯖꯤꯟꯅꯗꯨꯅ ꯏꯆꯟ ꯑꯗꯨꯒꯤ ꯌꯨꯝꯗ ꯄꯨꯕꯤꯔꯛꯇꯨꯅ ꯑꯃꯁꯨꯡ ꯏꯆꯦ ꯏꯃꯥꯁꯤꯡꯗꯨꯅ ꯑꯩꯉꯣꯟꯗ ꯄꯥꯎ ꯐꯥꯎꯕꯤꯔꯛꯂꯕ ꯃꯇꯨꯡꯗ, ꯄ꯭ꯔꯦꯌꯔ ꯇꯧꯖꯔꯕ ꯃꯇꯨꯡꯗꯗꯤ ꯃꯌꯥꯝ ꯏꯆꯟꯗꯣ ꯑꯍꯤꯡ ꯇꯨꯝꯕ ꯌꯥꯔꯝꯗꯕꯗꯣ ꯐꯖꯅ ꯇꯨꯝꯃꯦ꯫ ꯑꯗꯨꯒ ꯑꯌꯨꯛ ꯅꯨꯡꯊꯤꯟꯁꯨ ꯇꯨꯝꯕ ꯍꯧꯒꯠꯂꯦ꯫ ꯑꯗꯨꯒ ꯃꯈꯣꯡꯗꯣ ꯇꯤꯡꯊꯣꯛꯄ ꯉꯝꯃꯝꯗꯕ, ꯍꯥꯟꯅꯗꯤ ꯑꯗꯨꯝ ꯎꯞꯄꯒ ꯂꯩꯕꯅꯤ ꯍꯥꯏ, ꯆꯦꯞꯄꯁꯨ ꯉꯝꯗꯕ, ꯑꯗꯣ ꯍꯧꯖꯤꯛ ꯆꯦꯞꯄꯁꯨ ꯉꯝꯃꯦ, ꯑꯗꯨꯒ ꯃꯈꯣꯡ ꯇꯤꯡꯊꯣꯛꯄꯁꯨ ꯉꯝꯃꯦ꯫ ꯑꯗꯨꯒꯤ ꯃꯃꯥꯡꯗ ꯃꯈꯣꯡꯁꯦ ꯑꯩꯈꯣꯏꯒꯤ ꯈꯣꯡ ꯍꯥꯝꯗꯣꯛꯀꯦꯅ ꯇꯧꯕꯗꯨ ꯐꯥꯎꯕꯗ ꯈꯣꯡꯁꯦ ꯍꯥꯝꯃꯅꯨ ꯍꯥꯏꯗꯨꯅ, ꯈꯣꯡ ꯍꯥꯝꯕꯤꯔꯅꯨ, ꯃꯣꯠꯂꯁꯨ ꯑꯗꯨꯝ ꯃꯣꯠꯆꯔꯁꯅꯨ ꯍꯥꯏꯗꯨꯅ ꯃꯌꯥꯝ ꯃꯥꯅ ꯋꯥꯕꯗꯣ ꯑꯗꯨꯅ ꯂꯩꯔꯝꯕꯅꯤ꯫ ꯑꯗꯨꯕꯨ ꯑꯩꯅ ꯍꯦꯛ ꯏꯁꯣꯔꯒꯤ ꯃꯤꯡꯗ ꯄ꯭ꯔꯦꯌꯔ ꯇꯧꯈꯤꯕꯒ ꯃꯥ ꯃꯈꯣꯡ ꯇꯤꯡꯊꯣꯛꯄ ꯌꯥꯔꯦ, ꯑꯗꯨꯒ ꯃꯈꯣꯡꯁꯨ ꯐꯖꯅ ꯍꯥꯝꯗꯣꯛꯑꯦ ꯍꯥꯏꯗꯨꯅ ꯍꯥꯏꯕꯤꯔꯛꯏ꯫ ꯌꯥꯝꯅ ꯍꯔꯥꯎꯅ ꯍꯥꯏꯕꯤꯔꯛꯏ ꯃꯌꯥꯝ꯫ ꯑꯃꯁꯨꯡ ꯏꯆꯟꯒꯤ ꯋꯥꯍꯩ ꯇꯥꯖꯕꯗ ꯑꯩ ꯉꯁꯤꯁꯦ ꯐꯖꯅ ꯄꯤ ꯇꯥꯔꯛꯄ ꯈꯪꯍꯧꯗꯦ ꯃꯌꯥꯝ꯫ ꯑꯩ ꯀꯞꯄꯦ, ꯏꯆꯟꯒ ꯑꯩꯒ ꯀꯞꯃꯤꯟꯅꯈꯤꯕꯅꯤ꯫ ꯑꯗꯣ ꯏꯆꯟꯗꯨꯗ ꯖꯤꯁꯨ ꯈ꯭ꯔꯤꯁꯇꯒꯤ ꯃꯤꯡꯂꯦꯟꯗ ꯃꯌꯥꯝ ꯂꯨꯄꯥ 10,000 ꯈꯛ ꯑꯩ ꯊꯥꯖꯈ꯭ꯔꯦ꯫ ꯃꯌꯥꯝ꯫ ꯑꯗꯨꯒ ꯃꯥꯒꯤ ꯑꯅꯥꯕꯗꯤ ꯖꯤꯁꯨ ꯈ꯭ꯔꯤꯁꯇꯅ ꯁꯣꯏꯗꯅ ꯐꯍꯟꯕꯤꯔꯒꯅꯤ꯫ ꯑꯗꯨꯕꯨ ꯏꯆꯟꯒꯤ ꯂꯩꯇ ꯂꯥꯏꯔꯒꯤ ꯆꯥꯅ ꯊꯛꯅꯕꯒꯤ ꯄꯣꯠ ꯆꯩꯁꯤꯡ ꯂꯩꯕꯤꯌꯨ ꯍꯥꯏꯗꯨꯅ, ꯑꯗꯨꯒ ꯏꯆꯟꯗꯁꯨ ꯑꯍꯥꯎꯕ ꯑꯃ ꯂꯩꯔꯒ ꯆꯥꯕꯤꯌꯨ ꯍꯥꯏꯗꯨꯅ ꯑꯩꯅ ꯍꯥꯏꯖꯕꯅꯤ꯫ ꯌꯥꯝ ꯊꯥꯒꯠꯆꯔꯤ ꯃꯌꯥꯝ, ꯃꯇꯦꯡ ꯄꯥꯡꯕꯤꯔꯛꯈꯤꯕꯁꯤꯡ꯫ ꯑꯗꯣꯝꯒꯤ ꯆꯥꯎꯔꯕ ꯑꯩꯉꯣꯟꯗ ꯃꯇꯦꯡ ꯂꯩꯔꯤꯕꯅꯤ꯫ ꯑꯩꯅ ꯇꯧꯖꯔꯤꯕ ꯊꯧꯒꯜꯁꯦ ꯃꯇꯦꯡ ꯄꯥꯡꯕꯤꯔꯛꯈꯤꯕ ꯑꯗꯣꯝꯒꯤꯗꯃꯛꯇꯁꯨ ꯑꯩꯅ ꯇꯧꯖꯔꯤꯕꯅꯤ꯫ ꯑꯩꯉꯣꯟꯗ ꯃꯇꯦꯡ ꯄꯥꯡꯕꯤꯔꯛꯇꯨꯅ ꯑꯩꯅ ꯄꯥꯝꯖꯔꯤꯕ ꯑꯁꯦ ꯑꯗꯣꯝꯅ ꯊꯨꯡꯍꯟꯕ ꯉꯝꯍꯟꯕꯤꯕꯒꯤꯗꯃꯛꯇ ꯁꯔꯒꯗ ꯑꯗꯣꯝꯒꯤꯁꯨ ꯃꯅꯥ ꯍꯦꯟꯅ ꯍꯦꯟꯅ ꯆꯥꯎꯕ ꯑꯣꯏꯁꯅꯨ ꯑꯃꯁꯨꯡ ꯍꯦꯟꯅ ꯍꯦꯟꯅ ꯏꯄꯥꯅ ꯐꯣꯡꯗꯣꯛꯄꯤꯕ ꯈꯨꯗꯤꯡꯃꯛꯇ ꯑꯩꯈꯣꯏ ꯃꯇꯦꯡ ꯄꯥꯡꯃꯤꯟꯅꯁꯤ꯫ ꯄ꯭ꯔꯦꯌꯔꯒꯤ ꯑꯣꯏꯅ, ꯑꯗꯨꯒ ꯑꯩꯈꯣꯏꯅ ꯄ꯭ꯔꯦꯛꯇꯤꯀꯦꯜ ꯑꯣꯏꯅ ꯊꯕꯛꯀ ꯂꯣꯏꯅꯅ ꯑꯩꯈꯣꯏ ꯃꯇꯦꯡ ꯄꯥꯡꯃꯤꯟꯅꯁꯤ꯫ ꯊꯥꯒꯠꯆꯔꯤ ꯃꯌꯥꯝ꯫ ꯏꯆꯟꯗꯨꯒ ꯑꯩꯒ ꯁꯥꯟꯅꯖꯕ ꯋꯥꯔꯤ ꯇꯥꯍꯟꯖꯗ꯭ꯔꯤꯉꯩꯒꯤ ꯃꯃꯥꯡꯗ ꯍꯣꯂꯤ ꯕꯥꯏꯕꯜꯗꯒꯤ ꯏꯁꯣꯔꯒꯤ ꯋꯥꯍꯩ ꯑꯃꯈꯛꯇꯪ ꯄꯥꯊꯣꯛꯆꯔꯛꯀꯦ ꯃꯌꯥꯝ꯫ ꯑꯩꯅ ꯐꯣꯡꯗꯣꯛꯆꯒꯗꯧꯔꯤꯕꯁꯤ ꯖꯥꯀꯨꯕꯀꯤꯅꯤ꯫ ꯖꯥꯀꯨꯕꯀꯤ ꯄꯟꯗꯨꯞ 3ꯒꯤ ꯄꯗ 17ꯇꯒꯤ ꯍꯧꯔꯒ 18, 17 ꯑꯃꯁꯨꯡ 18ꯁꯦ ꯄꯥꯊꯣꯛꯆꯔꯛꯀꯦ꯫ ꯑꯗꯨꯕꯨ ꯃꯊꯛꯂꯣꯝꯗꯒꯤ ꯂꯥꯛꯄ ꯂꯧꯁꯤꯡ ꯑꯗꯨ ꯑꯍꯥꯟꯕꯗ ꯑꯁꯦꯡꯕꯅꯤ, ꯑꯗꯨꯒ ꯑꯗꯨꯗꯒꯤ ꯏꯪꯊꯕ, ꯄꯨꯛꯅꯤꯡ ꯇꯞꯄ, ꯑꯃꯒ ꯑꯃꯒ ꯃꯈꯥ ꯄꯣꯟꯅꯕ, ꯆꯥꯟꯕꯤ ꯍꯩꯕ ꯑꯃꯁꯨꯡ ꯑꯐꯕ ꯃꯍꯩ, ꯃꯤꯁꯛ ꯃꯤꯃꯥꯏ ꯌꯦꯡꯗꯕ ꯑꯃꯁꯨꯡ ꯑꯐ ꯁꯥꯁꯤꯟꯅꯗꯕ ꯑꯣꯏ꯫ ꯙꯔꯃ ꯆꯦꯟꯕꯒꯤ ꯃꯍꯩꯗꯤ ꯏꯪꯊꯕ ꯄꯤꯕꯁꯤꯡꯅ ꯏꯪꯊꯕꯗ ꯍꯨꯜꯂꯤ꯫ ꯑꯐꯕ ꯄꯨꯝꯅꯃꯛꯁꯦ ꯃꯊꯛꯂꯣꯝꯗꯒꯤ ꯂꯥꯛꯄꯅꯤ ꯑꯃꯁꯨꯡ ꯃꯤꯁꯛ ꯃꯤꯃꯥꯏ ꯌꯦꯡꯗꯦ꯫ ꯂꯩꯁꯦꯝꯕꯤ ꯃꯄꯨ ꯃꯥꯒꯤ ꯃꯐꯝꯗ ꯖꯥꯇꯤ ꯕꯤꯖꯥꯇꯤ ꯑꯃꯠꯇ ꯈꯥꯏꯗꯦ꯫ ꯑꯩꯈꯣꯏꯒꯤ ꯕꯥꯎꯟꯗꯔꯤꯁꯤꯅ ꯃꯣꯏꯒꯤꯅꯤ ꯍꯥꯏꯕ ꯑꯃꯠꯇ ꯂꯩꯇꯦ꯫ ꯍꯥꯏꯔꯤꯕꯗꯨꯅꯤ ꯖꯤꯁꯨ ꯈ꯭ꯔꯤꯁꯇ ꯏꯄꯥ ꯏꯁꯣꯔꯅ ꯊꯋꯥꯏ ꯑꯁꯦꯡꯕꯅ ꯁꯦꯟꯅꯕꯤꯔꯤꯕ ꯐꯝ ꯑꯃꯁꯨꯡ ꯇꯧꯖꯔꯤꯕ ꯊꯧꯒꯜ ꯑꯁꯤ꯫ ꯃꯁꯤꯗ ꯑꯩꯒꯤꯗꯃꯛꯇ ꯄꯥꯝꯕꯣꯝ ꯇꯤꯡꯗꯨꯅ ꯑꯩꯒ ꯂꯣꯏꯅꯅ ꯍꯥꯏꯖꯕ ꯇꯥꯏ, ꯃꯇꯦꯡ ꯄꯥꯡꯕꯤꯕ ꯑꯣꯖꯥ ꯔꯣꯖꯦꯁ, ꯏꯟꯗꯤꯌꯟ ꯑꯥꯔꯃꯤꯗ ꯂꯩꯕꯅꯤ, ꯑꯣꯖꯥꯕꯨ ꯁꯦꯂꯨꯠ ꯇꯧꯖꯔꯤ꯫ ꯑꯗꯨꯒ ꯏꯆꯤꯜ ꯏꯅꯥꯎ, ꯏꯆꯦ ꯏꯆꯜꯁꯤꯡ, ꯑꯗꯨꯒ ꯑꯇꯣꯞꯄ ꯃꯩꯇꯩ ꯅꯠꯇꯕ ꯑꯩꯈꯣꯏꯒꯤ ꯅꯥꯒꯥꯒꯤ ꯑꯇꯣꯞꯄ ꯖꯥꯇꯤꯒꯤ ꯏꯆꯤꯜ ꯏꯅꯥꯎ, ꯏꯆꯦ ꯏꯆꯜꯁꯤꯡꯅꯁꯨ ꯃꯇꯦꯡ ꯄꯥꯡꯕꯤꯔꯛꯄꯒꯤ ꯏꯃꯥꯁꯤꯡꯕꯨ ꯌꯥꯝ ꯊꯥꯒꯠꯆꯔꯤ꯫ ꯊꯃꯣꯏꯗꯒꯤ ꯅꯨꯡꯁꯤꯕ ꯐꯣꯡꯗꯣꯛꯆꯩ ꯏꯃꯥꯁꯤꯡ, ꯏꯆꯤꯜ ꯏꯅꯥꯎꯁꯤꯡ꯫ ꯑꯩꯈꯣꯏ ꯈ꯭ꯔꯤꯁꯇꯗ ꯑꯃꯠꯇꯅꯤ ꯑꯃꯁꯨꯡ ꯑꯆꯨꯝꯕ ꯅꯨꯡꯁꯤꯕꯗꯣ ꯑꯩꯈꯣꯏ ꯍꯦꯟꯅ ꯍꯦꯟꯅ ꯎꯍꯟꯃꯤꯟꯅꯁꯤ꯫ ꯄ꯭ꯔꯦꯖ ꯗ ꯂꯣꯔꯗ꯫ ꯌꯦꯡꯕꯤꯔꯤꯕ ꯑꯗꯣꯝꯕꯨꯁꯨ ꯏꯁꯣꯔꯅ ꯃꯔꯥꯡ ꯀꯥꯏꯕ ꯕ꯭ꯂꯦꯁꯤꯡ ꯍꯩꯊꯕꯤꯕ ꯑꯣꯏꯁꯅꯨ꯫ ꯃꯌꯥꯝ, ꯍꯧꯖꯤꯛꯇꯤ ꯏꯆꯟꯒ ꯑꯩꯒ ꯁꯥꯟꯅꯖꯕ ꯌꯥꯝ ꯏꯃꯣꯁꯅꯦꯜ ꯑꯣꯏꯕ, ꯌꯥꯝꯅ ꯍꯔꯥꯎꯕꯁꯨ ꯐꯥꯎꯖꯕ ꯍꯥꯏꯔꯤꯕ ꯔꯦꯀꯣꯔꯗꯤꯡ ꯑꯗꯣ ꯃꯌꯥꯝ ꯇꯥꯕꯤꯌꯨ꯫ ꯑꯗꯨꯒ ꯃꯌꯥꯝ ꯀꯃꯦꯟ ꯇꯧꯕꯤꯔꯝꯃꯨ, ꯑꯗꯨꯒ ꯃꯌꯥꯝꯅ ꯋꯥꯄꯥꯎ ꯑꯁꯦ ꯁꯤꯌꯔ ꯇꯧꯕꯤꯌꯨ꯫ ꯃꯌꯥꯝ ꯁꯤꯌꯔ ꯇꯧꯗ꯭ꯔꯒꯗꯤ ꯍꯟꯗꯛ ꯚꯤꯗꯤꯑꯣꯁꯤꯡꯁꯤꯒꯤ ꯀꯩꯅꯣꯁꯦ ꯌꯥꯝꯅ ꯑꯩꯈꯣꯏꯒꯤ ꯚ꯭ꯌꯨꯁꯦ ꯌꯥꯝꯅ ꯂꯤꯛꯄ ꯍꯥꯏꯇꯥꯔꯦ ꯃꯌꯥꯝ꯫ ꯑꯗꯨꯅ ꯃꯌꯥꯝꯅ ꯁꯤꯌꯔ ꯇꯧꯕꯤꯔꯝꯃꯣ꯫ ꯑꯉꯛꯄ ꯃꯤꯔꯦꯀꯜꯅꯤ꯫ ꯕꯦꯗꯇ ꯍꯤꯞꯇꯨꯅ ꯂꯩꯔꯝꯂꯕ, ꯍꯤꯡꯒꯅꯤ ꯍꯥꯏꯕ ꯊꯥꯖꯔꯨꯗ꯭ꯔꯕ, ꯑꯗꯨꯒ ꯀꯞꯇꯨꯅꯇ ꯂꯩꯔꯝꯃꯕ ꯏꯆꯟ ꯑꯃ ꯌꯤꯁꯨ ꯈ꯭ꯔꯤꯁꯇꯒꯤ ꯊꯧꯖꯥꯜꯗꯒꯤ, ꯌꯤꯁꯨ ꯈ꯭ꯔꯤꯁꯇ ꯏꯄꯥꯒꯤ ꯃꯤꯔꯦꯀꯜꯗꯒꯤ ꯍꯧꯖꯤꯛ ꯍꯤꯞꯄ ꯍꯧꯒꯠꯂꯦ, ꯃꯈꯣꯡ ꯇꯤꯡꯊꯣꯛꯄ ꯌꯥꯈꯠꯂꯦ꯫ ꯇꯞꯅ ꯇꯞꯅ ꯏꯁꯣꯔꯅ ꯐꯍꯜꯂꯒꯅꯤ꯫ ꯑꯗꯨꯒ ꯉꯁꯤꯁꯨ ꯏꯆꯟ ꯑꯗꯨꯒꯤꯗꯃꯛꯇ ꯏꯁꯣꯔꯅ ꯍꯧꯅꯅ ꯍꯥꯏꯖꯈꯤꯕꯅꯤ, ꯏꯁꯣꯔꯅ ꯁꯣꯛꯄꯤꯒꯅꯤ꯫ ꯑꯗꯣꯝꯁꯤꯡꯒꯤ ꯄ꯭ꯔꯦꯌꯔ ꯑꯃꯁꯨꯡ ꯍꯦꯟꯅ ꯍꯦꯟꯅ ꯏꯄꯥꯒꯤ ꯊꯧꯒꯜ ꯇꯧꯃꯤꯟꯅꯁꯤ꯫ ꯄ꯭ꯔꯚꯨ ꯖꯤꯁꯨꯒꯤ ꯃꯤꯡꯗ, ꯑꯥꯃꯦꯟ꯫ ꯍꯜꯂꯣ꯫ ꯏꯆꯟ꯫ ꯍꯥꯎ꯫ ꯑꯩ ꯈꯪꯕꯤꯕ꯭ꯔꯥ? ꯈꯪꯉꯦ꯫ ꯀꯩꯅꯣꯗ, ꯏꯁꯣꯔꯒꯤ ꯊꯧꯒꯜ ꯇꯧꯕꯗꯣ ꯀꯟꯕꯤꯌꯨ ꯃꯄꯨꯒꯤ ꯆꯦꯅꯦꯜꯗ꯫ ꯑꯗꯣ, ꯏꯆꯟ ꯍꯧꯖꯤꯛ ꯑꯌꯨꯛꯀꯤ ꯕ꯭ꯔꯦꯛꯐꯥꯁ ꯆꯥꯔꯕꯣ? ꯆꯥꯔꯦ꯫ ꯑꯩ ꯉꯔꯥꯡ ꯅꯍꯥꯟꯗꯩꯗꯤ ꯇꯨꯝꯅꯤꯡꯕꯒꯁꯦ, ꯑꯌꯨꯛ ꯅꯨꯡꯊꯤꯟꯗꯒꯁꯦ ꯑꯗꯨꯝ ꯇꯨꯝꯅꯤꯡꯕ ꯐꯥꯎꯔꯛꯑꯦ꯫ ꯑꯣ, ꯍꯥꯂꯦꯂꯨꯌꯥ꯫ ꯅꯍꯥꯟꯈꯩꯗꯤ ꯅꯨꯃꯤꯗꯥꯡꯁꯨ ꯇꯨꯝꯕꯗꯣ, ꯑꯌꯨꯛ ꯅꯨꯡꯊꯤꯟꯁꯨ ꯇꯨꯝꯕ ꯌꯥꯗꯦ, ꯅꯨꯃꯤꯗꯥꯡꯁꯨ ꯇꯨꯝꯕ ꯐꯪꯗꯦ, ꯇꯨꯝꯕꯗꯣ ꯌꯥꯗꯦ꯫ ꯑꯗꯣ ꯅꯍꯥꯟꯗꯩꯗꯤ ꯑꯗꯨꯝ ꯑꯣꯖꯥꯅ ꯄ꯭ꯔꯥꯊꯅꯥ ꯇꯧꯕꯤꯔꯝꯕꯩꯗꯤ ꯑꯌꯨꯛꯁꯨ ꯅꯨꯡꯊꯤꯟꯁꯨ ꯇꯨꯝꯅꯤꯡꯉꯦ, ꯑꯗꯩꯗꯤ ꯍꯧꯖꯤꯛꯇꯁꯨ ꯑꯣꯖꯥꯅ ꯐꯣꯟ ꯇꯧꯔꯛꯏꯁꯦ ꯑꯩ ꯇꯨꯝꯊꯔꯝꯃꯤꯅꯦ꯫ ꯑꯣ, ꯍꯥꯂꯦꯂꯨꯌꯥ, ꯍꯥꯂꯦꯂꯨꯌꯥ꯫ ꯑꯗꯨꯒꯤ ꯏꯁꯣꯔꯗ ꯍꯥꯏꯖꯗ꯭ꯔꯤꯉꯩ ꯃꯃꯥꯡꯗꯗꯤ ꯇꯨꯝꯕ ꯌꯥꯔꯝꯗꯦ, ꯅꯠꯇ꯭ꯔꯥ? ꯇꯨꯝꯃꯝꯗꯦ꯫ ꯑꯩ ꯑꯃꯨꯛꯇ ꯇꯨꯝꯖꯒꯦꯅ ꯑꯩꯅ ꯀꯞꯄꯒ ꯏꯁꯣꯔꯗ ꯍꯥꯏ ꯑꯩꯅ, ꯑꯩ ꯑꯝꯇ ꯇꯨꯝꯖꯒꯦꯅ꯫ ꯍꯣꯏ, ꯍꯣꯏ, ꯍꯣꯏ꯫ ꯏꯆꯟꯒꯤ ꯅꯥꯕ ꯐꯕ ꯍꯧꯔꯕꯅꯤꯀꯣ꯫ ꯖꯤꯁꯨ ꯈ꯭ꯔꯤꯁꯇꯅ ꯇꯥꯈ꯭ꯔꯕꯅꯤ꯫ ꯏꯆꯟꯕꯨ ꯏꯁꯣꯔꯅ ꯌꯥꯝ ꯅꯨꯡꯁꯤ꯫ ꯑꯗꯣ ꯉꯁꯤ ꯑꯩꯅ ꯐꯣꯟ ꯇꯧꯖꯔꯛꯏꯁꯦ, ꯏꯆꯟ, ꯑꯩꯈꯣꯏ ꯏꯁꯣꯔꯒꯤ ꯅꯨꯡꯁꯤꯕꯒꯤ ꯊꯧꯖꯥꯜꯗꯒꯤ ꯑꯩꯈꯣꯏꯒꯤ, ꯑꯩ ꯑꯃꯁꯨꯡ ꯑꯣꯖꯥ ꯔꯣꯖꯦꯁ, ꯑꯗꯨꯗꯒꯤ ꯑꯩꯈꯣꯏꯒꯤ ꯏꯆꯤꯜ ꯏꯅꯥꯎ, ꯏꯆꯦ ꯏꯆꯜꯁꯤꯡ ꯏꯁꯣꯔꯕꯨ ꯊꯥꯖꯕꯀꯣ, ꯃꯌꯥꯝꯅ ꯈꯔ ꯈꯔ ꯃꯇꯦꯡ ꯇꯧꯔꯛꯄꯗꯒꯤ ꯑꯩꯈꯣꯏꯅꯁꯨ ꯈꯔ ꯍꯥꯞꯆꯔꯒ ꯍꯧꯖꯤꯛ ꯏꯆꯟꯒꯤ ꯑꯦꯀꯥꯎꯟꯗ ꯂꯨꯄꯥ 10,000 ꯈꯛ ꯑꯩ ꯊꯥꯖꯔꯒꯦ, ꯏꯆꯟ꯫ ꯍꯣꯏ꯫ 10,000ꯁꯤꯅ ꯏꯆꯟꯒꯤ ꯌꯨꯝꯒꯤ ꯑꯋꯥꯠ ꯑꯄꯥ ꯃꯦꯟꯅꯕꯤꯌꯨꯀꯣ꯫ ꯌꯥꯝ ꯅꯨꯡꯉꯥꯏꯖꯔꯦ, ꯑꯣꯖꯥ꯫ ꯍꯣꯏ, ꯍꯣꯏ, ꯍꯣꯏ꯫ ꯏꯆꯟꯒꯤꯗꯃꯛꯇ ꯑꯩꯈꯣꯏ ꯃꯌꯥꯝ ꯑꯃ ꯂꯩ꯫ ꯋꯥꯈꯜ ꯇꯥꯍꯟꯗꯕ ꯌꯥꯗꯦ꯫ ꯏꯆꯟꯒꯤ ꯅꯥꯕ ꯐꯕ ꯍꯧꯒꯠꯂꯕꯅꯤ꯫ ꯍꯣꯏ, ꯐꯗꯅ ꯑꯣꯖꯥ ꯍꯣꯏꯗ, ꯑꯣꯖꯥ, ꯑꯩ ꯐꯔꯦ, ꯆꯠꯄ ꯉꯝꯃꯦ, ꯏꯁꯣꯔꯕꯨ ꯊꯥꯒꯠꯂꯦꯅ ꯑꯩꯅ, ꯑꯩ ꯆꯠꯄ ꯅꯨꯃꯤꯠꯇꯨꯗ ꯆꯠꯄꯒꯁꯦ ꯐꯠꯀ ꯉꯝꯃꯗꯤꯀꯣ, ꯑꯗꯩꯗꯤ ꯉꯝꯃꯛꯀꯅꯤ, ꯉꯝꯃꯛꯀꯅꯤ, ꯁꯣꯏꯗꯅ ꯉꯝꯃꯛꯀꯅꯤ ꯏꯆꯟ꯫ ꯑꯁꯦꯡꯕ ꯑꯩꯈꯣꯏꯒꯤ ꯇꯞ ꯇꯞꯅ ꯏꯆꯟꯒꯤ ꯃꯇꯝ ꯀꯨꯏꯅ ꯏꯆꯟꯅ ꯅꯥꯔꯝꯕꯗꯣ, ꯃꯇꯝ ꯀꯨꯏꯅꯒꯤ ꯅꯥꯔꯝꯕꯗꯨꯅ ꯍꯧꯖꯤꯛ ꯏꯁꯣꯔꯒꯤ ꯊꯧꯖꯥꯜꯗꯒꯤ ꯏꯆꯟꯅ ꯇꯨꯝꯕ ꯌꯥꯔꯝꯗꯕ ꯇꯨꯝꯕ ꯌꯥꯔꯦ, ꯑꯗꯨꯒ ꯏꯆꯟ ꯐꯝꯕ ꯉꯝꯃꯝꯗꯕꯗꯨꯁꯨ ꯉꯝꯃꯦ ꯍꯥꯏꯔꯛꯄ꯭ꯔꯥ ꯃꯃꯥꯡꯗ ꯅꯣꯡꯃ ꯐꯣꯟ ꯇꯧꯕꯤꯔꯛꯄꯗꯣ? ꯐꯝꯕ ꯉꯝꯃꯝꯗꯕꯁꯦ, ꯍꯥꯏꯗꯤ ꯐꯃꯨꯡꯗ ꯈꯣꯡꯁꯦ ꯇꯤꯡꯊꯣꯛꯑꯒꯗꯤ ꯉꯝꯃꯝꯗꯦꯕꯀꯣ꯫ ꯀꯣꯜꯂꯒ ꯉꯝꯃꯝꯃꯦ꯫ ꯑꯗꯨꯒ ꯑꯣꯖꯥꯅ ꯄ꯭ꯔꯊꯅꯥ ꯇꯧꯔꯝꯃꯒ ꯑꯩꯁꯦ ꯈꯣꯡꯁꯦ ꯁꯥꯡꯅ ꯇꯤꯡꯊꯣꯛꯑꯒ ꯐꯃꯨꯡꯗꯒꯤ ꯌꯥꯟꯊꯔꯒ ꯐꯝꯕ ꯑꯃ ꯂꯩꯕꯗꯣ ꯑꯣꯖꯥ, ꯑꯗꯨꯃꯥꯏꯅ ꯌꯥꯟꯊꯔꯒ ꯐꯝꯕ ꯃꯇꯝꯗ ꯑꯩꯒꯤ ꯉꯝꯗꯦꯕꯀꯣ ꯑꯩꯁꯦ꯫ ꯑꯗꯣ ꯑꯗꯨꯃꯥꯏꯅ ꯌꯥꯟꯊꯔꯒ ꯐꯝꯕꯗꯣ ꯉꯝꯃꯕꯅꯤꯅ ꯈꯣꯡꯒꯁꯦ ꯀꯨꯏꯔꯦ ꯑꯩꯅ ꯆꯥꯝꯗꯕ ꯍꯥꯝꯗꯕ, ꯍꯥꯏꯗꯤ ꯐꯝꯕ ꯉꯝꯗ꯭ꯔꯕꯅꯤꯅ ꯑꯩꯉꯣꯟꯗ ꯍꯥꯝꯅꯤꯡꯕ, ꯅꯥꯅꯤꯡꯕ, ꯑꯗꯩꯗꯤ ꯐꯖꯅꯤꯡꯕ ꯀꯔꯤꯝꯇ ꯐꯥꯎꯗ꯭ꯔꯦꯕ ꯑꯩꯉꯣꯟꯗ꯫ ꯃꯃꯥꯅꯒꯁꯦ, ꯑꯩꯒꯤ ꯃꯃꯥ, ꯑꯩꯒꯤ ꯄꯣꯛꯄ ꯃꯃꯥꯁꯦ, ꯁꯤꯅꯒꯁꯦ ꯅꯈꯣꯡꯗꯣ ꯆꯥꯝꯊꯣꯛꯄꯤꯒꯦ, ꯇꯩꯊꯣꯛꯄꯤꯒꯦ ꯍꯥꯏꯕꯁꯦ, "ꯇꯩꯊꯣꯛꯀꯅꯣ, ꯑꯩ ꯀꯔꯤꯝ", ꯊꯦꯡꯕꯗ ꯈꯛꯇꯪꯗ ꯂꯣꯏ ꯅꯥꯔꯦꯕ ꯑꯩꯁꯦ꯫ ꯑꯗꯨꯅ ꯑꯣꯖꯥꯅ ꯄ꯭ꯔꯊꯅꯥ ꯇꯧꯔꯝꯕ ꯅꯨꯃꯤꯠꯇꯩꯗꯤ ꯑꯩ ꯐꯖꯅ ꯐꯝꯃꯦ꯫ ꯑꯗꯨ ꯐꯝꯃꯦ, ꯑꯗꯩꯗꯤ ꯈꯣꯡꯁꯨ ꯆꯥꯝꯊꯣꯛꯑꯦ꯫ ꯑꯗꯩꯗꯤ ꯑꯌꯨꯛ ꯍꯧꯒꯠꯂꯛꯄꯗꯁꯨ ꯑꯩ ꯉꯥꯏꯍꯥꯛꯇꯪ ꯐꯝꯅꯤꯡꯉꯦ, ꯈꯣꯡꯗꯣ ꯌꯥꯟꯊꯔꯒ꯫ ꯉꯁꯥꯏꯁꯨ ꯐꯝꯃꯦ, ꯐꯝꯃꯒ ꯆꯤꯟ ꯁꯦꯡꯕ ꯉꯝꯃꯦ꯫ ꯍꯥꯟꯅꯗꯤ ꯎꯞꯄꯒ ꯑꯗꯨꯝ ꯆꯤꯟ ꯁꯦꯡꯕꯅꯦ ꯑꯩ꯫ ꯑꯗꯣ ꯐꯝꯃꯒ ꯉꯥꯏꯍꯥꯛ ꯉꯥꯏꯍꯥꯛꯇ ꯑꯣꯏꯔꯁꯨ ꯉꯥꯏꯍꯥꯛꯁꯨ ꯐꯝꯖꯔꯦ, ꯉꯥꯏꯍꯥꯛꯁꯨ ꯂꯦꯞꯆꯔꯦ, ꯉꯥꯏꯍꯥꯛꯁꯨ ꯂꯣꯡꯖꯔꯦ, ꯄꯣꯊꯥꯖꯔꯦ ꯑꯣꯖꯥ ꯑꯩ꯫ ꯌꯥꯝ ꯊꯥꯒꯠꯂꯦ ꯏꯁꯣꯔꯕꯨ꯫ ꯑꯗꯣ ꯑꯩ ꯍꯧꯖꯤꯛꯁꯨ ꯑꯃꯨꯛꯀ ꯑꯃꯨꯛ ꯏꯁꯣꯔꯗ ꯍꯥꯏꯖꯔꯛꯀꯅꯤ꯫ ꯑꯗꯨꯒ ꯑꯃꯨꯛꯁꯨ ꯏꯆꯟꯒꯤ ꯍꯦꯟꯅ ꯍꯛꯆꯥꯡ ꯍꯦꯟꯅ ꯅꯨꯡꯉꯥꯏꯕ ꯑꯣꯏꯔꯛꯀꯅꯤꯀꯣ꯫ ꯍꯣꯏ ꯑꯣꯖꯥ꯫ ꯀꯩꯁꯨꯝ ꯋꯥꯈꯜ ꯍꯟꯊꯕꯤꯒꯅꯨ, ꯍꯦꯟꯅ ꯍꯦꯟꯅ ꯊꯃꯣꯏ ꯍꯧꯒꯠꯀꯗꯕꯅꯤ꯫ ꯏꯆꯟꯒꯤꯗꯃꯛꯇ ꯏꯁꯣꯔ ꯂꯩ, ꯑꯩꯈꯣꯏ ꯃꯌꯥꯝ ꯑꯃꯁꯨ ꯂꯩ꯫ ꯑꯩꯅ ꯅꯥꯕ ꯈꯤꯇꯪ ꯐꯔꯛꯄꯁꯤꯗ ꯑꯩꯁꯦ, "ꯑꯩ ꯅꯥꯕ ꯐꯔꯦꯅ" ꯑꯩꯅ ꯂꯥꯎꯋꯦ꯫ ꯍꯥꯂꯦꯂꯨꯌꯥ, ꯍꯥꯂꯦꯂꯨꯌꯥ꯫ ꯅꯥꯕ ꯐꯔꯦ, ꯏꯆꯟ ꯅꯥꯕ ꯐꯍꯜꯂꯦ ꯏꯄꯥ ꯏꯁꯣꯔꯒꯤ ꯊꯧꯖꯥꯜꯗꯒꯤ꯫ ꯃꯤꯑꯣꯏꯕꯅ ꯉꯝꯗꯕꯗꯣ ꯏꯁꯣꯔꯅ ꯉꯝꯃꯤ꯫ ꯑꯗꯩꯗꯤ ꯑꯣꯖꯥ, ꯑꯣꯖꯥꯗ ꯑꯩ ꯉꯔꯥꯡꯒꯁꯦ ꯄꯨꯡ 12ꯗ ꯃꯤꯀꯞ ꯑꯃꯨꯛ ꯊꯣꯛꯂꯛꯑꯦꯕꯀꯣ꯫ ꯊꯣꯛꯂꯛꯄ ꯃꯇꯝꯁꯤꯗ ꯑꯩꯁꯦ, ꯑꯩ ꯌꯨꯔꯤꯟꯒꯤ ꯀꯦꯊꯦꯇꯔ ꯍꯥꯞꯄꯦꯕꯀꯣ꯫ ꯑꯗꯣ ꯍꯥꯞꯄ ꯃꯇꯝꯁꯤꯗ ꯑꯩꯒꯤ ꯁꯤꯒꯤ ꯍꯥꯞꯄꯁꯦ ꯌꯥꯝ ꯅꯥꯕ ꯐꯥꯎꯔꯝꯃꯦꯕ, ꯑꯩꯅ ꯃꯤꯀꯞ ꯊꯣꯛꯂꯛꯄ ꯃꯇꯝꯁꯤꯗ꯫ ꯅꯥꯔꯝꯃꯦ ꯑꯩꯁꯦ꯫ ꯑꯗꯩꯗꯤ ꯑꯩꯅ ꯏꯁꯣꯔꯗ ꯑꯩꯅ ꯍꯥꯏꯖꯩꯌꯦꯕꯀꯣ, "ꯏꯁꯣꯔ, ꯑꯩ ꯑꯅꯥꯕꯁꯦ ꯑꯝꯇꯗꯤ ꯐꯔꯒ ꯐꯍꯟꯕꯤꯌꯣ ꯏꯁꯣꯔ", ꯑꯩ ꯏꯁꯣꯔꯗ ꯑꯩꯅ ꯍꯥꯏꯖꯔꯦ ꯑꯩꯅ ꯑꯍꯤꯡꯗꯨꯗ꯫ ꯅꯦꯍꯣꯏꯅ ꯕꯥꯏꯕꯜ ꯃꯆꯥ ꯑꯃ ꯄꯤꯕꯤꯔꯝꯃꯦꯕꯀꯣ ꯑꯩꯉꯣꯟꯗ꯫ ꯑꯗꯨꯒ ꯑꯩꯁꯦ ꯕꯥꯏꯕꯜꯁꯦ ꯑꯩꯅ ꯕꯥꯏꯕꯜꯁꯦ ꯀꯣꯟ, ꯍꯥꯏꯗꯤ ꯊꯕꯥꯛꯇ ꯊꯝꯃꯦꯕꯀꯣ ꯑꯩꯅ ꯍꯥꯏꯖꯔꯦ꯫ ꯍꯥꯏꯖꯔꯒ ꯑꯩꯁꯦ ꯇꯨꯝꯈꯤꯕꯁꯦ ꯈꯪꯍꯧꯗ꯭ꯔꯦꯕ ꯑꯣꯖꯥ꯫ Praise the Lord. ꯄꯨꯡ 12ꯁꯤꯗ ꯃꯤꯀꯞ ꯊꯣꯛꯑꯒ ꯍꯥꯏꯖꯔꯒ ꯇꯨꯝꯈꯤꯕꯁꯦ ꯈꯪꯍꯧꯗ꯭ꯔꯦ꯫ ꯍꯣꯏ꯫ ꯇꯨꯝꯃꯦ ꯑꯩ, ꯑꯗꯨꯒ ꯃꯤꯀꯞ ꯊꯣꯛꯂꯛꯑꯦ꯫ ꯃꯤꯀꯞ ꯊꯣꯛꯂꯛꯄꯗ ꯑꯗꯨꯝ ꯅꯣꯡ ꯉꯥꯜꯂ ꯂꯩꯔꯝꯃꯦꯕ꯫ ꯑꯗꯨ ꯅꯥꯕ ꯍꯥꯏꯁꯦ ꯌꯥꯝ ꯀꯟꯅ ꯅꯥꯕꯗꯨꯗꯤ ꯅꯥꯔꯝꯗ꯭ꯔꯦ, ꯍꯥꯏꯗꯤ ꯀꯨꯏꯅ ꯍꯥꯄꯛꯄꯅꯤꯅ ꯁꯤꯁꯤꯗꯤ ꯃꯥꯅꯦ, ꯃꯥꯅꯦ, ꯃꯥꯅꯦ꯫ ꯆꯨꯝꯃꯦ꯫ ꯐꯥꯎꯔꯛꯑꯦꯕꯀꯣ꯫ ꯑꯩ ꯑꯃꯨꯛꯀ ꯏꯁꯣꯔꯗ ꯍꯥꯏꯖꯔꯛꯀꯅꯤ꯫ ꯑꯃꯨꯛ ꯏꯁꯣꯔꯅ ꯍꯦꯟꯅ ꯍꯦꯟꯅ ꯏꯆꯟꯒꯤ ꯄꯨꯟꯁꯤꯗ ꯏꯆꯟꯒꯤ ꯏꯁꯣꯔꯒꯤ ꯊꯧꯖꯥꯜ ꯂꯥꯛꯀꯅꯤ꯫ ꯏꯆꯟ ꯃꯃꯤꯠ ꯎꯏꯁꯤꯟꯕꯤꯌꯨ꯫ ꯑꯗꯨꯒ ꯏꯆꯟꯗ ꯏꯁꯣꯔꯒꯤ ꯕꯥꯏꯕꯜ ꯑꯃꯈꯛ ꯄꯤꯔꯝꯃꯤ ꯍꯥꯏꯕꯗꯨ ꯂꯩꯕ꯭ꯔꯥ ꯏꯆꯟꯒꯤ ꯃꯅꯥꯛꯇ? ꯁꯤꯁꯤꯗꯤ ꯑꯣꯖꯥ, ꯑꯩ ꯁꯤꯁꯤ ꯄꯥꯕ ꯊꯣꯛꯇꯤꯌꯦ꯫ ꯑꯣ, ꯑꯗꯨꯅꯦ꯫ ꯕꯦꯡꯒꯣꯂꯤ ꯃꯌꯦꯛ ꯑꯣꯏꯕ꯫ ꯑꯣ, ꯕꯦꯡꯒꯣꯂꯤ ꯃꯌꯦꯛ ꯑꯣꯏꯕꯀꯣ꯫ ꯑꯗꯣ ꯏꯆꯟꯅ ꯀꯣꯟꯁꯤꯟꯕꯤꯌꯨ꯫ ꯏꯆꯟꯅꯅꯦ, ꯕꯥꯏꯕꯜꯗꯣ ꯈꯨꯠꯅ ꯄꯥꯏꯔꯒ ꯀꯣꯟꯁꯤꯟꯕꯤꯌꯨ꯫ ꯑꯩ ꯏꯁꯣꯔꯗ ꯍꯥꯏꯖꯔꯛꯀꯦ꯫ ꯌꯦꯡꯉꯨ, ꯑꯩꯅ ꯍꯥꯏꯖꯕꯁꯤꯗꯤ, ꯖꯤꯁꯨ ꯈ꯭ꯔꯤꯁꯇꯒꯤ ꯑꯩꯈꯣꯏ ꯐꯣꯟꯗ ꯋꯥꯔꯤ ꯁꯥꯟꯅꯔꯒꯁꯨ, ꯂꯥꯞꯅ ꯂꯩꯅꯔꯒꯁꯨ, ꯖꯤꯁꯨ ꯈ꯭ꯔꯤꯁꯇꯗꯤ ꯃꯐꯝ ꯄꯨꯝꯅꯃꯛꯇ ꯂꯩꯕ ꯏꯁꯣꯔꯅꯤ꯫ ꯀꯣ? ꯍꯣꯏ, ꯍꯣꯏ꯫ ꯑꯗꯨꯅ ꯑꯩꯈꯣꯏ ꯏꯁꯣꯔꯅ ꯇꯥꯕꯤꯕꯅꯤ꯫ ꯏꯆꯟꯒꯤ ꯅꯥꯛꯇ ꯂꯩꯔꯤꯕ ꯕꯥꯏꯕꯜꯗꯣ ꯏꯁꯣꯔꯒꯤ ꯋꯥꯍꯩꯅꯤ, ꯋꯥꯔꯗ ꯑꯣꯐ ꯒꯣꯗ ꯑꯣꯏꯕ ꯖꯤꯁꯨ ꯈ꯭ꯔꯤꯁꯇꯅꯤ꯫ ꯀꯣꯟꯁꯤꯟꯕꯤꯌꯨ ꯏꯄꯥ ꯍꯥꯏꯅ꯫ ꯍꯣꯏ, ꯑꯣꯖꯥ꯫ ꯍꯥꯏꯖꯔꯛꯀꯦ꯫ ꯃꯃꯤꯠ ꯎꯏꯁꯤꯟꯕꯤꯔꯣ꯫ ꯍꯥꯂꯦꯂꯨꯌꯥ, ꯍꯥꯂꯦꯂꯨꯌꯥ, ꯍꯥꯂꯦꯂꯨꯌꯥ꯫ ꯊꯥꯒꯠꯆꯔꯤ ꯏꯄꯥ ꯏꯁꯣꯔ꯫ ꯁꯔꯒ ꯃꯥꯂꯦꯝ ꯇꯥꯏꯕꯪꯄꯥꯟ ꯃꯔꯣꯜ ꯑꯍꯨꯝꯕꯨ ꯂꯩꯁꯦꯝꯕꯤꯕ, ꯃꯤꯑꯣꯏꯕ ꯑꯩꯈꯣꯏꯕꯨ ꯃꯈꯨꯠꯃꯛꯅ ꯁꯦꯝꯕꯤꯕ ꯏꯄꯥ, ꯑꯕ꯭ꯔꯥꯍꯝꯒꯤ, ꯑꯩꯖꯥꯛꯀꯤ, ꯌꯥꯀꯨꯕꯀꯤ ꯏꯁꯣꯔ, ꯀꯟꯕꯤꯕ ꯃꯄꯨ ꯏꯄꯥ ꯏꯁꯣꯔ, ꯖꯦꯍꯣꯚꯥ ꯏꯄꯥ, ꯏꯄꯥꯕꯨ ꯊꯥꯒꯠꯆꯔꯤ, ꯈꯨꯔꯨꯝꯖꯔꯤ꯫ ꯉꯁꯤꯒꯤ ꯐꯖꯕ ꯅꯨꯃꯤꯠ ꯑꯃ ꯄꯤꯅꯕꯤꯕꯒꯤꯗꯃꯛ ꯊꯥꯒꯠꯆꯔꯤ ꯏꯄꯥ꯫ ꯏꯄꯥ ꯏꯁꯣꯔ, ꯏꯆꯟ ꯑꯁꯦ ꯏꯄꯥꯅ ꯑꯁꯨꯛꯀꯤ ꯃꯇꯤꯛ ꯅꯨꯡꯁꯤ꯫ ꯃꯥꯒꯤ ꯋꯥꯔꯕ, ꯃꯥꯒꯤ ꯅꯥꯔꯕ ꯄꯣꯠꯂꯨꯝ ꯊꯥꯡꯗꯕꯤꯒꯦ ꯍꯥꯏꯗꯨꯅ ꯏꯄꯥꯅ ꯀꯧꯕꯤꯕꯅꯤ꯫ ꯏꯄꯥ ꯏꯁꯣꯔ, ꯅꯆꯥꯅ ꯏꯄꯥꯗ ꯍꯥꯏꯖꯕ, ꯑꯩꯈꯣꯏ ꯃꯌꯥꯝꯅ ꯍꯥꯏꯖꯕꯗꯒꯤ ꯏꯆꯟꯒꯤ ꯑꯅꯥꯕ ꯈꯔ ꯈꯔ ꯐꯒꯠꯂꯦ꯫ ꯇꯨꯝꯕ ꯌꯥꯔꯝꯗꯕ, ꯆꯍꯤ 1 ꯍꯦꯟꯅ ꯇꯨꯝꯃꯝꯗꯕꯗꯣ, ꯑꯍꯤꯡꯗ ꯐꯥꯎꯕ ꯇꯨꯝꯃꯝꯗꯕꯗꯣ ꯇꯨꯝꯈꯠꯂꯦ, ꯑꯗꯨꯒ ꯃꯈꯣꯡ ꯇꯤꯡꯊꯣꯛꯄ ꯉꯝꯈꯠꯂꯦ ꯍꯥꯏꯕ ꯇꯥꯖꯕꯗ ꯌꯥꯝ ꯊꯥꯒꯠꯆꯩ꯫ ꯑꯗꯨꯕꯨ ꯏꯄꯥ, ꯏꯄꯥ ꯅꯍꯥꯛꯅ ꯀꯟꯕꯤꯕꯗꯤ ꯃꯄꯨꯡ ꯐꯥꯅ ꯀꯟꯕꯤꯕꯅꯤ꯫ ꯏꯄꯥ ꯏꯁꯣꯔ, ꯅꯆꯥꯅ ꯑꯃꯨꯛꯀꯁꯨ ꯍꯟꯅ ꯍꯥꯏꯖꯔꯤ, ꯏꯄꯥ ꯏꯁꯣꯔ, ꯅꯍꯥꯛꯀꯤ ꯅꯆꯥꯅꯨꯄꯥ ꯖꯤꯁꯨ ꯈ꯭ꯔꯤꯁꯇꯒꯤ ꯃꯤꯡꯂꯦꯟꯗ, ꯅꯥꯖꯔꯦꯠꯀꯤ ꯖꯤꯁꯨꯒꯤ ꯃꯤꯡꯂꯦꯟꯗ ꯍꯥꯏꯖꯔꯤ, ꯏꯆꯟ ꯑꯁꯤꯒꯤ ꯍꯛꯆꯥꯡꯗ ꯂꯩꯔꯝꯕ ꯑꯅꯥꯕ ꯑꯌꯦꯛꯄꯗꯣ ꯏꯄꯥ ꯏꯁꯣꯔ ꯅꯧꯍꯧꯅꯅ, ꯏꯄꯥ ꯖꯤꯁꯨꯒꯤ ꯏꯅ ꯅꯧꯍꯧꯅꯅ ꯆꯥꯝꯊꯣꯛꯄꯤꯕ ꯑꯣꯏꯁꯅꯨ ꯏꯄꯥ꯫ ꯏꯄꯥ ꯏꯁꯣꯔ, ꯖꯤꯁꯨꯒꯤ ꯃꯤꯡꯗ ꯄꯨꯡꯐ ꯐꯕ ꯑꯣꯏꯔꯁꯅꯨ, ꯍꯧꯒꯠꯂꯛꯄ ꯑꯣꯏꯔꯁꯅꯨ, ꯆꯠꯄ ꯑꯣꯏꯁꯅꯨ ꯏꯄꯥ ꯏꯁꯣꯔ꯫ ꯃꯥꯒꯤ ꯑꯅꯥꯕꯗꯒꯤ ꯏꯄꯥ ꯅꯍꯥꯛꯀꯤ ꯅꯆꯥꯅꯨꯄꯥꯒꯤ ꯏꯅ ꯍꯦꯟꯅ ꯆꯥꯎꯏ ꯄ꯭ꯔꯚꯨ꯫ ꯏꯄꯥ ꯅꯍꯥꯛꯀꯤ ꯅꯆꯥꯅꯨꯄꯥꯅ ꯇꯥꯈꯤꯕ ꯏꯗꯣ ꯃꯤꯑꯣꯏꯕ ꯑꯩꯈꯣꯏꯒꯤ ꯄꯥꯞꯀꯤꯗꯃꯛꯇꯅꯤ꯫ ꯄꯥꯞꯀꯤ ꯃꯔꯝꯅ ꯑꯅꯥꯕ ꯑꯌꯦꯛꯄ ꯑꯁꯤꯕ ꯂꯥꯛꯄꯅꯤ꯫ ꯍꯥꯏꯔꯤꯕ ꯑꯁꯤꯕꯗꯣ ꯖꯤꯁꯨꯅ ꯁꯤꯗꯨꯅ ꯑꯁꯤꯕꯗꯣ ꯍꯤꯡꯒꯠꯇꯨꯅ ꯍꯥꯏꯔꯤꯕ ꯐꯠꯇꯕ ꯄꯥꯞ, ꯗꯤꯌꯥꯕꯣꯜ, ꯁꯩꯇꯥꯟꯒꯤ ꯄꯥꯡꯒꯜ, ꯄꯥꯞ ꯈꯣꯡꯈꯥꯗ ꯊꯝꯈ꯭ꯔꯕꯅꯤ꯫ ꯏꯄꯥ ꯏꯁꯣꯔ, ꯊꯋꯥꯏ ꯑꯁꯦꯡꯕ ꯏꯄꯥ, ꯄꯕꯤꯇ꯭ꯔ ꯑꯥꯠꯃꯥ, ꯍꯣꯂꯤ ꯁ꯭ꯄꯤꯔꯤꯠꯅ ꯊꯕꯛ ꯁꯨꯕꯤꯌꯨ꯫ ꯏꯆꯟ ꯑꯁꯤꯕꯨ ꯌꯥꯝ ꯅꯨꯡꯁꯤ ꯏꯄꯥ꯫ ꯅꯆꯥꯒꯤ ꯍꯦꯛ ꯏꯆꯟ ꯍꯦꯛ ꯄꯣꯛꯃꯤꯟꯅꯕ ꯏꯃꯥ ꯑꯃꯠꯇꯒꯤ ꯄꯨꯛꯇꯒꯤ ꯄꯣꯛꯃꯤꯟꯅꯕ ꯏꯆꯟꯒꯨꯝꯅ ꯈꯟꯖꯩ ꯏꯄꯥ ꯏꯁꯣꯔ꯫ ꯃꯥꯒꯤ ꯏꯃꯨꯡ ꯃꯅꯨꯡꯕꯨ ꯏꯄꯥꯅ ꯃꯇꯝ ꯆꯨꯞꯄꯗ ꯂꯣꯏꯅꯕꯤꯌꯨ꯫ ꯑꯃꯝꯕꯒꯤ ꯊꯕꯛ ꯇꯧꯁꯟꯕꯒꯤ, ꯖꯥꯗꯨ ꯃꯟꯇꯔꯒꯤ, ꯀꯥꯂꯥ ꯖꯥꯗꯨꯒꯤ ꯄꯥꯡꯒꯜ ꯂꯩꯔꯝꯃꯒꯁꯨ ꯖꯤꯁꯨꯒꯤ ꯃꯤꯡꯗ ꯀꯣꯛꯄ ꯑꯣꯏꯁꯅꯨ꯫ ꯏꯄꯥ ꯖꯤꯁꯨꯒꯤ ꯃꯤꯡꯗ ꯄꯥꯡꯒꯜ ꯍꯥꯞꯆꯔꯤ ꯅꯆꯥꯅꯨꯄꯥ ꯗꯌꯥꯅꯟꯅ꯫ ꯅꯆꯥꯅ ꯇꯧꯖꯕ ꯄ꯭ꯔꯦꯌꯔꯕꯨ ꯏꯄꯥꯅ ꯇꯥꯕꯤꯕꯒꯤꯗꯃꯛ ꯊꯥꯒꯠꯆꯔꯤ꯫ ꯃꯇꯤꯛ ꯆꯥꯔꯝꯗꯕ ꯏꯄꯥ, ꯈ꯭ꯔꯤꯁꯇꯤꯌꯥꯟ ꯌꯥꯔꯝꯗꯕ, ꯍꯥꯎꯒꯤ ꯂꯥꯏꯅꯤ ꯍꯥꯏꯅ ꯈꯜꯂꯝꯕ, ꯄꯥꯁꯇꯔ ꯐꯨꯔꯝꯕ ꯑꯩꯕꯨ ꯏꯄꯥ, ꯅꯍꯥꯛꯅ ꯅꯨꯡꯁꯤꯕꯤꯗꯨꯅ ꯑꯩꯒꯤ ꯍꯛꯆꯥꯡꯗ ꯆꯩꯅꯥ ꯐꯥꯎꯔꯛꯇꯨꯅ, "ꯑꯣ ꯏꯄꯥ, ꯅꯪꯗꯤ ꯀꯟꯕꯤꯌꯨ" ꯍꯥꯏꯅ ꯍꯥꯏꯔꯝꯕ, ꯑꯗꯨꯒ ꯏꯄꯥ ꯅꯍꯥꯛꯅ ꯑꯩꯉꯣꯟꯗ ꯅꯨꯡꯁꯤꯕ ꯎꯠꯊꯣꯛꯄꯤꯔꯛꯄ ꯃꯇꯝꯗ, ꯑꯩꯅ ꯐꯨꯈꯤꯕ ꯄꯥꯁꯇꯔꯅ ꯃꯃꯤꯠꯇꯒꯤ ꯃꯄꯤ ꯇꯥꯔꯒ ꯍꯥꯏꯖꯔꯛꯄ ꯃꯇꯝꯗꯗꯤ, "ꯑꯣ ꯏꯄꯥ, ꯅꯪꯒꯤ ꯅꯨꯡꯁꯤꯕ ꯈꯪꯈꯤ꯫ ꯏꯄꯥ, ꯅꯍꯥꯛꯇꯤ ꯍꯥꯠꯇꯣꯛꯄ ꯂꯥꯛꯄ ꯅꯠꯇꯦ, ꯀꯟꯕꯤꯕ ꯂꯥꯛꯄꯅꯤ꯫" ꯅꯆꯥꯅꯨꯄꯥꯕꯨ ꯏꯄꯥꯅ ꯅꯨꯡꯁꯤꯕꯤꯕꯒꯤꯗꯃꯛ ꯊꯥꯒꯠꯆꯔꯤ꯫ ꯏꯄꯥꯒꯤ ꯊꯧꯒꯜ ꯍꯦꯟꯅ ꯍꯦꯟꯅ ꯇꯧꯖꯒꯦ꯫ ꯅꯆꯥꯗꯤ ꯁꯨꯏꯅꯣꯅꯤ ꯏꯄꯥ, ꯅꯆꯥꯗꯤ ꯀꯔꯤꯁꯨ ꯈꯪꯕ ꯅꯠꯇꯦ, ꯑꯄꯪꯕꯅꯤ ꯏꯄꯥ꯫ ꯑꯗꯨꯕꯨ ꯏꯄꯥ ꯖꯤꯁꯨ ꯈ꯭ꯔꯤꯁꯇꯅ ꯅꯨꯡꯁꯤꯕꯤꯕ, ꯏꯄꯥ ꯏꯁꯣꯔꯅ ꯀꯧꯊꯣꯛꯄꯤꯕ, "ꯏꯄꯥꯗꯤ ꯑꯩꯒꯤ ꯊꯋꯥꯏꯅꯤ, ꯊꯃꯣꯏꯅꯤ, ꯑꯩꯒꯤ ꯂꯩꯖꯕ ꯄꯨꯝꯅꯃꯛꯅꯤ" ꯍꯥꯏꯅ ꯁꯔꯦꯟꯗꯔ ꯇꯧꯖꯕꯒꯤ ꯃꯔꯝꯅ ꯏꯄꯥꯅ ꯇꯥꯕꯤ꯫ ꯅꯆꯥꯅ ꯍꯥꯏꯖꯔꯤ, ꯅꯆꯥꯅꯨꯄꯥ ꯖꯤꯁꯨ ꯈ꯭ꯔꯤꯁꯇꯒꯤ ꯃꯤꯡꯂꯦꯟꯗ ꯏꯆꯟ ꯑꯁꯤꯒꯤ ꯑꯅꯥꯕ, ꯃꯀꯣꯛꯇꯒꯤꯅ ꯃꯈꯣꯡꯗ ꯂꯩꯔꯝꯕ ꯑꯅꯥꯕꯗꯣ ꯅꯧꯍꯧꯅꯅ ꯀꯥꯜꯕꯥꯔꯤꯒꯤ ꯀ꯭ꯔꯣꯁꯇ ꯇꯥꯈꯤꯕ ꯏꯄꯥ ꯏꯁꯣꯔ ꯅꯍꯥꯛꯀꯤ ꯖꯤꯁꯨ ꯈ꯭ꯔꯤꯁꯇ ꯅꯆꯥꯅꯨꯄꯥꯒꯤ ꯂꯣꯏꯕꯤꯈꯤꯕ ꯐꯤꯅꯤꯁꯤꯡ ꯋꯥꯔꯛ ꯑꯗꯨꯗ ꯃꯥꯒꯤ ꯑꯅꯥꯕ ꯄꯨꯝꯅꯃꯛ ꯃꯥꯡꯈꯤꯕ ꯑꯣꯏꯔꯁꯅꯨ꯫ ꯄꯨꯝꯅꯃꯛ ꯃꯥꯡꯈꯤꯕ ꯑꯣꯏꯔꯁꯅꯨ ꯏꯄꯥ ꯏꯁꯣꯔ ꯖꯦꯍꯣꯚꯥ ꯏꯄꯥ꯫ ꯏꯄꯥꯅ ꯍꯥꯏ, "ꯑꯩꯒꯤ ꯏꯆꯥꯒꯤ ꯃꯤꯡꯗ ꯅꯤꯕ ꯄꯨꯝꯅꯃꯛ ꯑꯩꯅ ꯄꯤꯒꯅꯤ꯫" ꯖꯤꯁꯨꯅ ꯍꯥꯏ, ꯅꯈꯣꯏꯅ ꯑꯩꯒꯤ ꯃꯤꯡꯗ ꯑꯩꯒꯤ ꯏꯄꯥꯒꯤ ꯃꯐꯝꯗ ꯅꯤꯖꯧ, ꯑꯗꯨꯒ ꯄꯤꯕꯤꯒꯅꯤ꯫ ꯏꯄꯥ, ꯅꯆꯥꯅ ꯅꯤꯖꯔꯤ, ꯏꯄꯥꯒꯤ ꯊꯥꯖꯔꯕ ꯅꯆꯥ ꯑꯩꯈꯣꯏ ꯃꯌꯥꯝꯅ ꯅꯤꯖꯔꯤ, ꯏꯄꯥ, ꯏꯆꯟ ꯑꯁꯤ ꯐꯍꯟꯕꯤꯌꯨ꯫ ꯄ꯭ꯔꯚꯨ ꯖꯤꯁꯨꯒꯤ ꯃꯤꯡꯗ ꯑꯣꯛꯊꯣꯛꯇꯕ ꯂꯩꯇꯦ꯫ ꯄ꯭ꯔꯚꯨ ꯖꯤꯁꯨꯒꯤ ꯃꯤꯡꯗ ꯄꯥꯡꯒꯜ ꯂꯥꯛꯄ ꯑꯣꯏꯔꯁꯅꯨ꯫ ꯄꯕꯤꯇ꯭ꯔ ꯑꯥꯠꯃꯥ, ꯏꯆꯟ ꯑꯁꯤꯒꯤ ꯅꯨꯡꯗ ꯆꯪꯕꯤꯌꯨ, ꯏꯄꯥ ꯏꯁꯣꯔ, ꯆꯪꯕꯤꯌꯨ, ꯃꯥꯒꯤ ꯑꯅꯥꯕ ꯄꯨꯝꯅꯃꯛ ꯂꯧꯊꯣꯛꯄꯤꯌꯨ꯫ ꯏꯄꯥꯅ ꯉꯝꯗꯕ ꯂꯩꯇꯦ ꯍꯥꯏꯕꯗꯣ ꯇꯥꯏꯕꯪ ꯃꯥꯂꯦꯝꯅ ꯈꯪꯉꯁꯅꯨ꯫ ꯏꯄꯥꯗꯤ ꯖꯥꯠ ꯈꯥꯏꯗꯣꯛꯄ ꯂꯥꯛꯄ ꯅꯠꯇꯦ, ꯑꯩꯈꯣꯏꯕꯨ ꯀꯟꯕꯤꯕ ꯂꯥꯛꯄꯅꯤ꯫ ꯃꯤꯑꯣꯏꯕ ꯍꯥꯏꯔꯤꯕ ꯑꯁꯤꯕꯨ ꯅꯨꯡꯁꯤꯕꯤꯕ ꯂꯥꯛꯄꯅꯤ꯫ ꯏꯄꯥꯗꯤ ꯙꯔꯃ ꯇꯣꯉꯥꯟꯍꯟꯕ ꯂꯥꯛꯄ ꯅꯠꯇꯦ꯫ ꯃꯤꯒꯤ ꯃꯃꯥꯗ ꯃꯃꯥ ꯀꯧ ꯍꯥꯏꯕ ꯂꯥꯛꯄ ꯅꯠꯇꯦ꯫ ꯑꯩꯈꯣꯏꯒꯤ ꯄꯥꯞ, ꯑꯩꯈꯣꯏꯒꯤ ꯑꯃꯣꯠꯄ ꯁꯦꯡꯗꯣꯛꯄꯤꯕ ꯂꯥꯛꯄꯅꯤ꯫ ꯑꯩꯈꯣꯏꯕꯨ ꯁꯤꯕꯗꯒꯤ ꯍꯤꯡꯍꯟꯕ, ꯍꯦꯚꯟꯗ, ꯁꯔꯒꯗ ꯊꯝꯕꯤꯕ ꯂꯥꯛꯄꯅꯤ꯫ ꯄ꯭ꯔꯚꯨ ꯖꯤꯁꯨꯒꯤ ꯃꯤꯡꯗ ꯄ꯭ꯔꯥꯔꯊꯅꯥ ꯑꯁꯤ ꯀꯠꯆꯔꯤ꯫ ꯅꯆꯥꯅ ꯊꯥꯖꯩ, ꯁꯣꯏꯗꯅ ꯏꯆꯟ ꯍꯦꯟꯅ ꯍꯦꯟꯅ ꯐꯒꯠꯂꯛꯑꯅꯤ, ꯄꯨꯡꯐ ꯐꯕ ꯑꯣꯏꯔꯒꯅꯤ, ꯄ꯭ꯔꯚꯨ ꯖꯤꯁꯨꯒꯤ ꯃꯤꯡꯗ꯫ ꯑꯥꯃꯦꯟ꯫ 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 Praise the Lord. ꯏꯆꯟꯒꯤ ꯄꯥꯡꯒꯜ ꯍꯦꯟꯅ ꯍꯦꯟꯅ ꯂꯥꯛꯀꯅꯤꯀꯣ꯫ ꯍꯣꯏ, ꯑꯣꯖꯥ, ꯑꯣꯖꯥ꯫ ꯑꯣꯖꯥ, ꯌꯥꯝ ꯅꯨꯡꯉꯥꯏꯖꯔꯦ꯫ ꯑꯩ ꯑꯣꯖꯥꯈꯣꯏ ꯃꯌꯥꯝꯒ ꯊꯦꯡꯅꯔꯤꯁꯦ, ꯉꯁꯤ ꯑꯩꯅ ꯅꯥꯔꯝꯕꯒꯤꯁꯨ ꯑꯣꯖꯥꯈꯣꯏ ꯃꯌꯥꯝꯒ ꯊꯦꯡꯅꯕꯅꯦ꯫ ꯃꯥꯅꯤ꯫ ꯑꯩꯅ ꯏꯁꯣꯔꯗ ꯌꯥꯝ ꯁꯥꯎꯔꯝꯃꯦ, ꯍꯥꯏꯗꯤ, "ꯏꯁꯣꯔ ꯂꯩꯇ꯭ꯔꯕꯣ? ꯑꯩ ꯉꯥꯏꯍꯥꯛꯇ ꯇꯨꯝꯖꯒꯦ, ꯉꯥꯏꯍꯥꯛꯇ ꯀꯩꯅꯣ ꯇꯧꯖꯒꯦ, ꯏꯁꯣꯔꯅ ꯑꯩꯕꯨ ꯄꯣꯛꯄꯤꯔꯦ, ꯑꯗꯨꯒ ꯑꯁꯨꯛ ꯌꯥꯝꯅ ꯋꯥꯔꯒ ꯍꯤꯞꯄꯁꯨ ꯉꯝꯍꯟꯗ꯭ꯔꯕ, ꯂꯣꯡꯕꯁꯨ, ꯆꯦꯞꯄꯁꯨ, ꯎꯞꯄꯁꯤꯁꯨ ꯈꯨꯠ ꯑꯅꯤꯁꯦ ꯁꯤꯊꯔꯒ ꯈꯨꯅꯤꯡꯒꯁꯦ ꯂꯣꯏ ꯀꯣꯔꯣꯟ ꯍꯨꯔꯦꯕꯀꯣ, ꯑꯣꯖꯥ꯫ ꯑꯗꯨ ꯀꯣꯔꯣꯟ ꯍꯨꯕꯗꯨꯗ ꯑꯩꯅ ꯏꯁꯣꯔꯗ ꯑꯩꯒꯤ ꯍꯤꯞꯄꯁꯦ, ꯆꯦꯞꯄꯁꯨ, ꯂꯣꯡꯕꯁꯨ, ꯑꯗꯩꯗꯤ ꯈꯨꯠ ꯑꯅꯤꯁꯤꯅ ꯉꯥꯛꯆꯔꯒ ꯂꯩꯔꯤꯕ ꯈꯨꯠ ꯑꯅꯤꯁꯤꯁꯨ ꯈꯨꯅꯤꯡ ꯀꯣꯔꯣꯟ ꯍꯨꯔꯒ ꯉꯥꯛꯄ ꯉꯝꯃꯛꯇ꯭ꯔꯦ꯫ ꯑꯩ ꯀꯃꯥꯏꯅ ꯍꯤꯡꯉꯨ ꯍꯥꯏꯕꯅꯣ ꯏꯁꯣꯔ? ꯏꯁꯣꯔ ꯂꯩꯔꯗꯤ ꯑꯩꯒꯤ ꯑꯋꯥꯕꯁꯦ ꯑꯝꯇ ꯎꯕꯤꯌꯣꯅ ꯑꯩꯅ ꯈꯣꯏꯔꯝꯃꯦꯕꯀꯣ꯫ ꯑꯩꯅ ꯀꯞꯄꯒ ꯑꯍꯤꯡ ꯆꯨꯞꯄ ꯀꯞꯄꯒ ꯈꯣꯏꯔꯝꯕꯒꯤ ꯅꯣꯡꯉꯥꯟꯕ ꯑꯌꯨꯛꯇꯨꯗꯅꯦ ꯃꯥꯕꯣꯛꯀ ꯏꯟꯗꯣꯝꯆꯥ ꯑꯃꯒ ꯂꯥꯛꯑꯒ, ꯃꯁꯛꯁꯨ ꯈꯪꯗꯦ ꯃꯣꯏꯗꯣ ꯑꯩꯅꯀꯣ꯫ ꯑꯃꯨꯛꯇ ꯊꯦꯡꯅꯗ꯭ꯔꯦ ꯑꯩ ꯃꯣꯏꯒ, ꯃꯣꯏꯅꯁꯨ ꯑꯩ ꯈꯪꯗꯦꯕ꯫ ꯑꯗꯣ ꯃꯣꯏꯅ ꯂꯥꯛꯄꯤꯔꯒ ꯑꯩ ꯑꯣꯖꯥꯒꯤꯗꯤ ꯌꯦꯡꯖꯩ, ꯑꯗꯣ ꯑꯣꯖꯥꯒꯤꯗꯤ ꯌꯦꯡꯉꯒꯁꯨ ꯑꯣꯖꯥꯒꯤ ꯅꯝꯕꯔꯗꯤ ꯂꯩꯖꯗꯦ ꯑꯩꯉꯣꯟꯗ꯫ ꯑꯗꯣ ꯀꯩꯅꯣ, ꯑꯣꯖꯥꯒꯤ ꯋꯥꯔꯤ ꯂꯤꯕꯒ ꯇꯥꯖꯔꯒ, ꯗꯤꯁꯨ ꯄꯣꯛꯄꯩ ꯋꯥꯔꯤꯒꯗꯨ ꯂꯤꯕ ꯇꯥꯔꯒ ꯑꯩ ꯑꯗꯨꯝ ꯄꯣꯊꯥꯖꯩꯕ ꯑꯩꯗꯣ꯫ ꯃꯥꯕꯣꯛꯍꯣꯏꯗꯣ ꯂꯥꯛꯑꯦ꯫ ꯃꯥꯕꯣꯛꯍꯣꯏ ꯂꯥꯛꯄ ꯃꯇꯝꯗ ꯃꯥꯕꯣꯛꯍꯣꯏꯅ ꯁꯨꯃꯥꯏ ꯁꯨꯃꯥꯏꯅ, "ꯑꯣꯖꯥ, ꯁꯨꯃꯥꯏꯅ ꯀꯟꯕꯤꯕ ꯃꯄꯨꯅ ꯍꯥꯡꯕꯅꯤ, ꯅꯪ ꯈꯪꯕ꯭ꯔꯥ?" ꯃꯥꯕꯣꯛꯗꯤ ꯑꯩ ꯈꯪꯉꯦ, ꯃꯥꯒ ꯋꯥꯔꯤ ꯁꯥꯟꯅꯅꯕ ꯅꯝꯕꯔ ꯁꯤ ꯐꯣꯟ ꯇꯧꯅ ꯍꯥꯏꯔꯒ ꯑꯍꯥꯟꯕ ꯑꯣꯖꯥꯗ ꯇꯧꯕ ꯅꯨꯃꯤꯠꯇꯨꯗꯤ ꯑꯣꯖꯥ ꯄꯥꯏꯔꯛꯇ꯭ꯔꯦꯕꯀꯣ꯫ ꯑꯗꯨꯒ ꯑꯅꯤꯔꯛ ꯁꯨꯕꯗ ꯑꯣꯖꯥꯗ ꯇꯧꯕꯗ ꯂꯥꯏꯕꯛ ꯐꯗꯅ ꯏꯁꯣꯔꯅ ꯆꯥꯟꯕꯤꯗꯅ ꯑꯣꯖꯥꯗ ꯇꯧꯖꯕ ꯃꯇꯝꯗ ꯑꯣꯖꯥ ꯄꯥꯏꯕꯤꯔꯛꯑꯦ꯫ ꯑꯣꯖꯥꯒ ꯋꯥꯔꯤ ꯁꯥꯟꯅꯕ ꯐꯪꯍꯜꯂꯦ꯫ ꯑꯗꯣ ꯌꯥꯝ ꯍꯔꯥꯎꯋꯦ, ꯌꯥꯝ ꯅꯨꯡꯉꯥꯏꯌꯦ꯫ ꯑꯩ ꯅꯥꯕꯁꯨ ꯈꯔ ꯐꯔꯛꯑꯦꯕꯀꯣ꯫ ꯍꯣꯏ, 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 ꯍꯣꯏ꯫ ꯄꯨꯡꯐ ꯐꯕ ꯑꯣꯏꯖꯔꯣ ꯖꯤꯁꯨꯒꯤ ꯃꯤꯡꯗ꯫ ꯏꯆꯟꯕꯨ ꯌꯥꯝ ꯅꯨꯡꯁꯤ꯫ ꯏꯆꯟ ꯈꯥꯡꯉꯝꯒꯗꯧꯕ, ꯅꯍꯥꯟꯈꯩ ꯋꯥꯔꯝꯕ ꯃꯇꯝꯗꯣ ꯈꯟꯕꯗ ꯃꯤꯠꯇꯒꯤ ꯄꯤ ꯇꯥꯏ ꯀꯣ ꯏꯆꯟ꯫ ꯑꯗꯨꯒ ꯏꯁꯣꯔꯅ ꯏꯆꯟꯕꯨ ꯌꯥꯝ ꯅꯨꯡꯁꯤꯀꯣ꯫ ꯑꯩꯒꯤ ꯊꯃꯣꯏꯗ ꯑꯩꯅ ꯏꯁꯣꯔ ꯂꯩꯔꯦꯅ ꯈꯟꯈ꯭ꯔꯦ ꯑꯣꯖꯥ꯫ ꯍꯥꯏꯗꯤ ꯑꯩꯅ ꯋꯥꯔꯒ ꯑꯩꯅ ꯏꯁꯣꯔ ꯂꯩꯇ꯭ꯔꯕꯣ? ꯏꯁꯣꯔ ꯂꯩꯇ꯭ꯔꯕꯣ? ꯑꯩ ꯉꯥꯛꯇ ꯇꯨꯝꯅꯤꯡꯉꯦ, ꯑꯩꯒꯤ ꯑꯅꯥꯕꯁꯦ ꯐꯍꯟꯕꯤꯌꯣ ꯏꯁꯣꯔꯅ꯫ ꯑꯩꯅ ꯑꯍꯤꯡ ꯆꯨꯞꯄ ꯆꯨꯞꯄ ꯀꯞꯄꯒ ꯀꯞꯄꯒ ꯂꯥꯎꯕ ꯅꯠꯇꯅ ꯑꯩꯗꯤ ꯎꯄꯥꯏ ꯂꯩꯇꯦꯕꯀꯣ ꯑꯣꯖꯥ꯫ ꯑꯗꯣ ꯑꯩꯅ ꯏꯁꯣꯔꯗ ꯉꯥꯡꯉ ꯉꯥꯡꯉꯒ ꯆꯩꯔ ꯆꯩꯔꯒ ꯑꯩꯅ ꯏꯁꯣꯔꯗ ꯉꯥꯡꯖꯔꯦꯕ꯫ ꯍꯥꯏꯗꯤ ꯑꯗꯣ ꯉꯥꯡꯕ ꯅꯨꯃꯤꯠꯇꯨꯒꯤ ꯅꯣꯡꯉꯥꯟꯕꯗꯨꯗ ꯏꯁꯣꯔ, ꯍꯥꯏꯗꯤ ꯏꯁꯣꯔꯅ ꯁꯥꯏꯑꯣꯟ ꯇꯧꯔꯒ ꯊꯥꯕꯤꯔꯛꯄꯅꯦꯅ ꯈꯟꯖꯩꯌꯦ ꯑꯩꯅ꯫ ꯃꯥꯅꯤ, ꯃꯥꯅꯤ, ꯑꯗꯨꯃꯛꯅꯤ, ꯑꯗꯨꯃꯛ꯫ ꯑꯗꯣ ꯃꯥꯕꯣꯛꯇꯨꯒ ꯏꯟꯗꯣꯝꯆꯥꯗꯨꯒ ꯂꯥꯛꯄ ꯃꯇꯝꯗꯀꯣ, ꯃꯣꯏꯅ ꯍꯦꯛ ꯆꯪꯉꯛꯄꯒ ꯑꯩꯒꯤ ꯋꯥꯈꯜꯗ ꯑꯩꯒꯤ ꯃꯇꯦꯡ ꯄꯥꯡꯕ, ꯄꯩꯁꯥꯒꯤ ꯃꯇꯦꯡ ꯄꯥꯡꯕ ꯂꯥꯛꯑꯦ꯫ ꯑꯩ ꯅꯥꯕ ꯐꯔꯅꯤ꯫ ꯑꯩ ꯋꯥꯈꯜꯗ ꯃꯤ ꯃꯇꯦꯡ, ꯃꯤ ꯂꯥꯛꯄꯗꯣ, ꯃꯁꯛ ꯈꯪꯗꯕ ꯑꯃ ꯂꯥꯛꯄꯁꯦ, ꯍꯥꯏꯗꯤ ꯑꯩ ꯅꯥꯔꯃꯤꯅꯅꯦ, ꯂꯨꯄꯥ 10 20ꯗ ꯑꯣꯏꯔꯁꯨ ꯑꯩꯉꯣꯟꯗ ꯃꯇꯦꯡ ꯇꯧꯕ ꯂꯥꯛꯑꯕꯣꯏꯅ ꯈꯟꯖꯔꯦꯕ ꯑꯩꯉꯣꯟꯗ꯫ ꯂꯨꯄꯥ 10 20ꯗ ꯃꯇꯦꯡ ꯇꯧꯕꯤꯔꯝꯃꯁꯨ ꯑꯩꯁꯦ ꯅꯥꯕꯒꯤ ꯗꯣꯛꯇꯔꯗ ꯄꯨꯔꯗꯕꯅꯤꯀꯣꯅ ꯑꯩ ꯋꯥꯈꯜꯗ ꯑꯗꯨꯝ ꯈꯜꯂꯦ ꯑꯣꯖꯥ ꯑꯩ꯫ ꯅꯥꯕꯗꯣ ꯐꯍꯟꯅꯤꯡꯕꯗꯨꯅ꯫ ꯑꯁꯤ ꯑꯩꯉꯣꯟꯗ ꯄꯩꯁꯥ ꯊꯥꯔꯛꯑꯒꯦ ꯍꯥꯏꯁꯦ ꯏꯁꯣꯔꯅ ꯄꯤꯕꯤꯕꯅꯦ ꯑꯣꯖꯥ꯫ ꯑꯩ ꯌꯥꯝ ꯍꯔꯥꯎꯋꯦ꯫ ꯑꯣꯖꯥꯁꯦ ꯑꯩꯅ ꯗꯥꯏꯔꯦꯛ ꯎꯖꯕ ꯅꯠꯇꯦ, ꯑꯣꯖꯥꯅꯁꯨ ꯑꯩ ꯈꯪꯕꯤꯕ ꯅꯠꯇꯦ, ꯑꯗꯨꯕꯨ ꯏꯁꯣꯔꯅꯗꯤ ꯑꯩꯈꯣꯏ ꯊꯦꯡꯅꯍꯟꯗꯅ ꯑꯣꯖꯥꯅ ꯑꯩꯒꯤ ꯃꯇꯦꯡ ꯄꯥꯡꯕꯤꯕꯁꯦ ꯑꯣꯖꯥꯕꯨꯁꯨ ꯊꯥꯒꯠꯂꯦ, ꯏꯁꯣꯔꯕꯨꯁꯨ ꯌꯥꯝ ꯊꯥꯒꯠꯂꯦ ꯑꯩꯅ꯫ ꯃꯥꯅꯤ, ꯃꯥꯅꯤ꯫ ꯏꯆꯟ ꯑꯁꯤꯗꯅꯦ, ꯏꯆꯟꯒꯤꯗꯃꯛꯇꯅꯤ ꯍꯥꯏꯅ ꯑꯩꯈꯣꯏ ꯏꯁꯣꯔꯒꯤ ꯃꯆꯥꯁꯤꯡ ꯀꯌꯥꯅ ꯃꯁꯛꯁꯨ ꯑꯃꯠꯇ ꯈꯪꯅꯕ ꯅꯠꯇꯦ, ꯃꯈꯣꯏꯅꯁꯨ ꯏꯆꯟ ꯅꯥꯕ ꯐꯔꯛꯑꯣ ꯍꯥꯏꯅ ꯏꯁꯣꯔꯗꯁꯨ ꯍꯥꯏꯖꯩ, ꯃꯈꯣꯏꯅꯁꯨ ꯄ꯭ꯔꯦꯌꯔ ꯇꯧꯖꯩ, ꯃꯈꯣꯏꯅꯁꯨ ꯉꯝꯖ ꯉꯝꯖꯕ ꯊꯥꯕꯤꯔꯛꯄꯅꯤꯀꯣ꯫ ꯍꯣꯏ, ꯑꯣꯖꯥꯒꯤ ꯏꯁꯣꯔꯒꯤ ꯊꯧꯖꯥꯜꯗꯩꯁꯨ, ꯑꯣꯖꯥꯅ ꯇꯧꯕꯤꯕꯗꯩꯁꯨ ꯑꯩꯁꯦ ꯑꯣꯖꯥꯗꯒꯤ ꯅꯝꯕꯔ ꯂꯧꯔꯒ ꯇꯧꯔꯛꯄ, ꯑꯗꯩꯗꯤ ꯑꯣꯖꯥꯒꯤ ꯚꯤꯗꯤꯑꯣ, ꯑꯣꯖꯥ ꯍꯣꯏꯒꯤ ꯀꯩꯅꯣ ꯚꯤꯗꯤꯑꯣꯗꯒꯤ ꯌꯦꯡꯉꯒ ꯇꯧꯕꯤꯔꯛꯄ ꯆꯤꯆꯦ ꯍꯣꯏ, ꯃꯥꯕꯣꯛ ꯍꯣꯏ ꯃꯌꯥꯝ ꯑꯃ ꯑꯩꯉꯣꯟꯗ ꯀꯣꯜ ꯇꯧꯕꯤꯔꯛꯑꯦ꯫ ꯑꯣ, ꯇꯧꯕꯤꯔꯕ? ꯑꯩ ꯅꯥꯕꯁꯦ, ꯑꯩ ꯅꯥꯕ ꯐꯅꯅꯕ ꯀꯥꯏꯅ ꯃꯣꯏꯅ ꯏꯁꯣꯔ ꯏꯁꯩꯒ ꯁꯛꯄꯤꯌꯦ ꯉꯔꯥꯡꯁꯦ꯫ ꯍꯥꯂꯦꯂꯨꯌꯥ, ꯍꯥꯂꯦꯂꯨꯌꯥ꯫ ꯑꯩꯉꯣꯟꯗ ꯐꯣꯟ ꯇꯧꯔꯝꯃꯤ꯫ "ꯑꯣꯖꯥ, ꯏꯆꯟꯗꯨꯒꯤ ꯅꯝꯕꯔ ꯄꯤꯕꯤꯔꯛꯑꯣ, ꯑꯩꯈꯣꯏ ꯄꯨꯛꯅꯤꯡ ꯊꯧꯒꯠꯆꯒꯦ, ꯑꯉꯝꯕ ꯃꯇꯦꯡ ꯇꯧꯖꯒꯦ" ꯍꯥꯏꯅꯀꯣ꯫ ꯑꯗꯨꯝ ꯍꯣꯏ, ꯑꯗꯣ ꯑꯃꯅ ꯇꯧꯔꯛꯀꯅꯤ꯫ ꯏꯁꯣꯔ ꯈꯪꯕ ꯃꯤꯈꯩꯗꯤ ꯂꯣꯏ ꯐꯩ ꯍꯥꯏꯅ ꯈꯜꯂꯤ ꯑꯣꯖꯥ ꯑꯩꯅ꯫ ꯃꯥꯅꯤ, ꯃꯥꯅꯤ, ꯏꯆꯟ꯫ ꯏꯁꯣꯔ ꯈꯪꯕ ꯃꯤꯗꯤ, ꯏꯁꯣꯔ ꯍꯥꯏꯗꯤ ꯂꯩꯇꯕꯗꯣ, ꯂꯩꯇꯦꯗꯣ, ꯄꯩꯁꯥ ꯂꯩꯇ꯭ꯔꯁꯨ ꯆꯦꯡ ꯑꯣꯏꯔꯁꯨ ꯀꯩ ꯑꯣꯏꯔꯁꯨ ꯃꯇꯦꯡ ꯈꯤꯇꯪꯇ ꯑꯣꯏꯔꯁꯨ ꯏꯁꯣꯔꯒꯤ ꯃꯤꯗꯗꯤ ꯏꯁꯣꯔꯅꯗꯤ ꯃꯇꯦꯡ ꯆꯥꯎꯅ, ꯏꯁꯣꯔ ꯈꯪꯕ ꯃꯤꯅꯗꯤ ꯃꯤꯒꯤ ꯃꯤꯅꯨꯡꯁꯤ ꯐꯥꯎꯋꯦꯁꯨ ꯑꯣꯖꯥ ꯑꯩ ꯈꯪꯉꯦ, ꯏꯁꯣꯔ ꯈꯪꯉꯛꯄ ꯃꯤꯀꯨꯞꯇ ꯑꯩꯅ꯫ ꯃꯥꯅꯤ, ꯃꯥꯅꯤ, ꯏꯆꯟ, ꯏꯁꯣꯔꯒꯤ ꯂꯥꯏꯔꯤꯛꯇ, ꯍꯣꯂꯤ ꯕꯥꯏꯕꯜꯗ ꯏꯔꯒ ꯂꯩ, ꯅꯈꯣꯏꯅ ꯑꯩꯕꯨ ꯅꯨꯡꯁꯤꯔꯒꯗꯤ, ꯖꯤꯁꯨ ꯈ꯭ꯔꯤꯁꯇꯅ ꯍꯥꯏꯔꯤꯕ, "ꯅꯈꯣꯏꯅ ꯑꯩꯕꯨ ꯅꯨꯡꯁꯤꯔꯒꯗꯤ ꯑꯩꯒꯤ ꯌꯥꯊꯪꯁꯤꯡ ꯉꯥꯛꯎ, ꯑꯩꯒꯤ ꯌꯥꯊꯪꯗꯤ ꯌꯨꯝꯂꯣꯟꯅꯕꯕꯨ ꯅꯁꯥꯃꯛꯀꯨꯝꯅ ꯅꯨꯡꯁꯤꯌꯨ, ꯑꯃꯅ ꯂꯩꯇꯕꯗ ꯅꯪꯒꯤ ꯑꯔꯩꯕꯗꯣ ꯌꯦꯟꯅꯔꯒ ꯆꯥꯎ, ꯁꯦꯠꯅꯕ ꯂꯩꯇꯕ ꯃꯤꯉꯣꯟꯗ ꯌꯦꯟꯅꯔꯒ ꯄꯤꯌꯨ, ꯁꯦꯠꯃꯤꯟꯅꯧ, ꯆꯥꯃꯤꯟꯅꯧ, ꯍꯤꯡꯃꯤꯟꯅꯧ" ꯍꯥꯏꯕ꯫ ꯖꯤꯁꯨꯅ ꯁꯤꯈꯤꯕꯗꯣ ꯊꯥꯖꯗꯕ, ꯖꯤꯁꯨ ꯈ꯭ꯔꯤꯁꯇꯗ ꯁꯥꯎꯔꯤꯕ ꯃꯥꯒꯤꯗꯃꯛꯇꯁꯨ ꯁꯤꯈꯤꯕꯅꯤ꯫ ꯃꯥꯅ ꯈꯪꯗꯕꯒꯤ ꯁꯥꯎꯕꯅꯤ ꯀꯣ꯫ ꯑꯗꯨ ꯖꯤꯁꯨ ꯈ꯭ꯔꯤꯁꯇꯅ ꯄꯨꯝꯅꯃꯛꯄꯨ ꯅꯨꯡꯁꯤ ꯍꯥꯏꯕꯁꯤꯅꯤ꯫ ꯌꯥꯝ ꯅꯨꯡꯁꯤ ꯏꯆꯟ꯫ ꯏꯆꯟꯁꯦ ꯍꯦꯛ ꯄꯣꯛꯃꯤꯟꯅꯕ ꯑꯩꯈꯣꯏ ꯃꯌꯥꯝꯒꯤ ꯏꯆꯟꯅꯤ꯫ ꯏꯆꯟꯒꯤꯗꯃꯛꯇ ꯑꯩꯈꯣꯏ ꯃꯌꯥꯝ ꯑꯃ ꯂꯩ, ꯏꯁꯣꯔ ꯂꯩ꯫ ꯏꯁꯣꯔꯅ ꯅꯪꯕꯨ ꯌꯥꯝ ꯅꯨꯡꯁꯤ꯫ ꯅꯪꯅ ꯑꯍꯤꯡꯗ ꯇꯨꯝꯕ ꯌꯥꯗꯗꯅ ꯅꯪꯅ ꯀꯞꯆꯕꯗꯣ, ꯏꯁꯣꯔ ꯍꯥꯏꯖꯕꯗꯣ, ꯅꯪꯅ ꯖꯤꯁꯨ ꯈ꯭ꯔꯤꯁꯇ ꯍꯥꯏꯅ ꯅꯤꯡꯗ꯭ꯔꯒꯁꯨ, ꯏꯁꯣꯔ ꯍꯥꯏꯕꯗꯨꯗ ꯃꯥꯒꯤ ꯃꯃꯤꯡ ꯑꯣꯏꯕꯅꯤꯅ ꯃꯥꯅ ꯇꯥꯕ꯫ ꯑꯗꯨꯅ ꯃꯥꯅ ꯄꯨꯝꯅꯃꯛ ꯁꯤꯟꯕꯤꯔꯛꯄꯅꯤ꯫ ꯏꯆꯟ, ꯉꯁꯤꯗꯒꯤ ꯍꯦꯟꯅ ꯍꯦꯟꯅ ꯍꯛꯆꯥꯡꯁꯨ ꯌꯥꯡꯉꯛꯑꯅꯤ, ꯍꯦꯟꯅ ꯍꯦꯟꯅ ꯏꯆꯟꯒꯤ ꯑꯅꯥꯕ ꯐꯒꯠꯂꯛꯀꯅꯤ꯫ ꯑꯗꯣ ꯉꯁꯤ ꯏꯆꯟꯒꯤ ꯌꯥꯡꯕꯁꯨ ꯑꯣꯏꯖꯔꯒꯦ꯫ ꯑꯣꯏꯖꯔꯣ, ꯑꯣꯏꯖꯔꯣ, ꯖꯤꯁꯨ ꯈ꯭ꯔꯤꯁꯇꯒꯤ ꯃꯤꯡꯗ ꯑꯣꯏꯕꯤꯔꯣ, ꯏꯆꯟ꯫ ꯍꯣꯏ꯫ ꯑꯗꯨꯒ ꯏꯆꯟꯒꯤ ꯅꯝꯕꯔ ꯑꯃꯈꯛꯇꯪ ꯍꯥꯏꯕꯤꯔꯣ, ꯑꯗꯨꯒꯤ ꯑꯦꯀꯥꯎꯟꯗ 10,000ꯈꯛ ꯍꯥꯟꯅ ꯀꯥꯞꯆꯔꯒꯦꯀꯣ, ꯏꯆꯟ꯫ ꯍꯣꯏ꯫ ꯀꯥꯞꯄꯛꯀꯗꯕ꯫ ꯑꯩꯅ ꯅꯨꯡꯉꯥꯏꯔꯁꯨ, ꯍꯛꯆꯥꯡ ꯅꯨꯡꯉꯥꯏꯔꯁꯨ ꯑꯣꯖꯥꯗ ꯑꯗꯨꯝ ꯍꯥꯏꯖꯔꯛꯀꯦ ꯑꯩ꯫ ꯍꯣꯏ, ꯍꯣꯏ, ꯏꯆꯟꯒꯤ ꯅꯝꯕꯔꯁꯦ ꯑꯩ ꯁꯦꯚ ꯇꯧꯔꯒ ꯊꯝꯃꯕꯅꯤ꯫ ꯍꯣꯏ꯫ ꯄ꯭ꯔꯦꯌꯔ ꯇꯧꯕ ꯈꯨꯗꯤꯡꯒꯤ ꯌꯥꯎꯔꯕꯅꯤ꯫ ꯑꯗꯨꯒ ꯌꯥꯎꯕꯤꯌꯨ ꯑꯣꯖꯥ, ꯑꯩ ꯑꯝꯇ ꯅꯥꯕ ꯐꯔꯒ, ꯑꯩ ꯅꯥꯕ ꯐꯔꯦ, ꯏꯁꯣꯔꯅ ꯑꯩ ꯅꯥꯕ ꯐꯍꯜꯂꯦꯅ ꯑꯩ ꯃꯤꯄꯨꯝ ꯈꯨꯗꯤꯡꯃꯛꯇ ꯑꯩ ꯍꯥꯏꯒꯅꯤ ꯑꯣꯖꯥ ꯑꯩ꯫ ꯍꯜꯂꯦꯂꯨꯌꯥ, ꯍꯜꯂꯦꯂꯨꯌꯥ꯫ ꯑꯗꯨꯃꯛ ꯍꯥꯏꯕ ꯉꯝꯍꯟꯒꯅꯤ, ꯑꯆꯧꯕ ꯇꯦꯁꯇꯤꯃꯣꯅꯤ ꯄꯤꯊꯣꯛꯍꯟꯒꯅꯤ ꯏꯆꯟꯗ ꯏꯁꯣꯔꯅ꯫ ꯏꯁꯣꯔ ꯀꯅꯥꯅꯣ ꯈꯪꯗ꯭ꯔꯤꯕꯁꯤꯡꯗꯁꯨ ꯀꯣ, ꯏꯁꯣꯔꯅ ꯇꯧꯕ ꯉꯝꯗꯕ ꯂꯩꯇꯦ꯫ ꯅꯨꯃꯤꯠ 4ꯅꯤ ꯁꯤꯕ ꯃꯤ ꯍꯤꯡꯒꯠꯍꯟꯕ ꯍꯥꯏꯁꯦ ꯏꯆꯟ, ꯍꯣꯏ꯫ ꯏꯁꯣꯔꯒꯤ ꯃꯐꯝꯗ ꯑꯣꯏꯊꯣꯛꯇꯕ ꯑꯃꯠꯇ ꯂꯩꯇꯕꯅꯤ꯫ ꯊꯥꯒꯠꯆꯔꯤ, ꯏꯆꯟꯕꯨ ꯌꯥꯝ ꯅꯨꯡꯁꯤ, ꯌꯦꯁꯨ ꯈ꯭ꯔꯤꯁꯇꯒꯤ ꯃꯤꯡꯂꯦꯟꯗ꯫ ꯑꯗꯣ ꯏꯆꯟꯗ ꯍꯧꯖꯤꯛ 10,000ꯈꯛ ꯀꯥꯞꯆꯔꯒꯦ꯫ ꯏꯆꯟꯅ ꯀꯔꯝꯕ ꯅꯝꯕꯔꯗ ꯀꯥꯞꯄꯗꯤ ꯌꯥꯅꯤ ꯍꯥꯏꯕꯗꯣ ꯅꯝꯕꯔ ꯑꯝꯇꯪ ꯑꯩꯒꯤ ꯋꯥꯠꯁꯑꯞꯁꯦ ꯏꯆꯟ꯫ ꯑꯣꯖꯥ, ꯁꯤ ꯋꯥꯠꯁꯑꯞꯁꯦ ꯅꯝꯕꯔ, ꯖꯤꯄꯦ ꯄꯥꯏꯕꯗꯣ ꯑꯗꯨ ꯀꯥꯞꯆꯔꯛꯑꯒꯦ ꯅꯝꯕꯔꯗꯣ꯫ ꯍꯣꯏ, ꯍꯣꯏ, ꯅꯝꯕꯔꯗꯣ ꯀꯥꯞꯄꯤꯔꯣ꯫ ꯑꯗꯨꯒ ꯏꯆꯟꯅꯅꯦ, ꯏꯆꯟꯅ ꯑꯍꯥꯎꯕ ꯆꯥꯅꯤꯡꯕ ꯑꯃ ꯂꯩꯔꯒ ꯆꯥꯕꯤꯌꯨꯀꯣ꯫ ꯍꯣꯏ, ꯑꯣꯖꯥ꯫ ꯍꯣꯏ, ꯍꯣꯏ, ꯂꯩꯔꯒ ꯑꯣꯖꯥꯅ ꯄꯤꯔꯛꯏꯕ ꯄꯩꯁꯥꯗꯨꯅ ꯑꯩꯅ ꯆꯥꯅꯤꯡꯕ ꯑꯃ ꯆꯥꯖꯔꯒ ꯐꯕ ꯑꯣꯏꯔꯒꯦ, ꯑꯩ ꯐꯔꯦ ꯑꯣꯖꯥꯅ ꯑꯩ ꯍꯥꯏꯒꯦ꯫ ꯏꯆꯟ, ꯑꯍꯥꯎꯕ ꯑꯃ ꯆꯥꯔꯒꯅꯦ, ꯏꯁꯣꯔꯅ ꯐꯍꯟꯕꯤꯔꯣꯀꯣ꯫ ꯐꯍꯟꯕꯤꯔꯅꯤ ꯏꯆꯟ, ꯑꯩꯈꯣꯏꯒꯤ ꯕꯣꯔꯒ ꯂꯣꯏꯅꯅ ꯄꯤꯔꯤꯕꯅꯤꯀꯣ ꯏꯆꯟꯗ꯫ ꯍꯣꯏ, ꯑꯣꯖꯥ꯫ ꯑꯩ ꯌꯥꯝ ꯍꯔꯥꯎꯋꯦ꯫ ꯍꯣꯏ, ꯍꯣꯏ, ꯏꯆꯟ, ꯌꯥꯝ ꯅꯨꯡꯁꯤ, ꯌꯥꯝ ꯅꯨꯡꯁꯤ꯫ ꯁꯛ ꯎꯅꯗ꯭ꯔꯒꯁꯨ ꯖꯤꯁꯨ ꯈ꯭ꯔꯤꯁꯇꯅ ꯈꯪꯅꯍꯟꯕꯤꯕꯅꯤꯅ ꯊꯃꯣꯏꯗꯒꯤ ꯃꯔꯤꯗꯨ ꯂꯩ꯫ ꯍꯣꯏ, ꯍꯣꯏ, ꯍꯣꯏ꯫ ꯐꯔꯦ, ꯐꯔꯦ, ꯏꯆꯟ, ꯑꯗꯨꯗꯤ ꯑꯩ ꯊꯝꯖꯔꯒꯦꯀꯣ꯫ ꯍꯣꯏ, ꯑꯣꯖꯥ꯫ ꯑꯩꯒꯤ ꯋꯥꯠꯁꯑꯞꯇ ꯊꯥꯕꯤꯔꯣ꯫ ꯍꯧꯖꯤꯛꯃꯛ 10,000 ꯀꯥꯞꯆꯔꯒꯦ꯫ ꯑꯁꯤꯒꯤ ꯃꯇꯨꯡꯗꯁꯨ ꯑꯩꯈꯣꯏ ꯏꯆꯟꯒꯤ ꯍꯦꯛ ꯃꯊꯧ ꯇꯥꯕ ꯃꯇꯝꯗ ꯀꯥꯞꯄꯛꯀꯅꯤꯀꯣ, ꯄꯥꯡꯉꯛꯀꯅꯤ꯫ ꯍꯣꯏ, ꯑꯣꯖꯥ꯫ ꯑꯩꯈꯣꯏꯁꯨ ꯈꯥꯏꯅꯔꯒ ꯏꯆꯟꯒꯤꯗꯃꯛꯇꯀꯣ, ꯈꯥꯏꯅꯔꯒ ꯑꯩꯈꯣꯏꯁꯨ ꯃꯇꯦꯡ ꯄꯥꯡꯉꯛꯄꯅꯤ, ꯍꯦꯟꯅꯁꯨ ꯄꯥꯡꯉꯛꯀꯅꯤ꯫ ꯑꯗꯨꯅ ꯏꯆꯟ ꯋꯥꯈꯜ ꯍꯟꯊꯕ ꯌꯥꯗꯦ꯫ ꯏꯆꯟꯒꯤ ꯅꯥꯕ ꯏꯁꯣꯔꯅ ꯐꯍꯟꯕꯤꯕ ꯍꯧꯔꯕꯅꯤꯀꯣ꯫ ꯍꯣꯏ, ꯐꯔꯦ꯫ ꯐꯔꯦ, ꯐꯔꯦ, ꯏꯁꯣꯔꯅ ꯐꯍꯟꯕꯤꯔꯒꯦ꯫ ꯑꯣꯖꯥꯕꯨ ꯊꯥꯒꯠꯆꯔꯤ ꯑꯩ꯫ ꯍꯣꯏ, ꯍꯣꯏ꯫